10 online income streams to be considered. ꯑꯍꯜ ꯑꯉꯥꯡ ꯈꯥꯏꯗꯅ ꯏꯆꯤꯟ ꯏꯅꯥꯎ ꯀꯌꯥ ꯑꯃꯅ ꯍꯧꯗꯣꯛꯄꯤꯕ ꯌꯥꯔꯕ, ꯁꯦꯝꯕꯤꯕ ꯌꯥꯔꯕ ꯄꯦꯁꯤꯚ ꯏꯟꯀꯝ ꯀꯌꯥ ꯑꯃ, ꯏꯟꯀꯝ ꯁ꯭ꯇ꯭ꯔꯤꯝꯁ ꯀꯌꯥ ꯑꯃ, ꯑꯗꯒꯤ ꯕꯤꯖꯤꯅꯦꯁ ꯑꯥꯏꯗꯤꯌꯥꯁ, ꯕꯤꯖꯤꯅꯦꯁ ꯑꯥꯏꯗꯤꯌꯥꯁ ꯍꯥꯏꯔꯤꯕ ꯑꯣꯟꯂꯥꯏꯟ, ꯀꯔꯝꯕ ꯑꯣꯟꯂꯥꯏꯟ ꯕꯤꯖꯤꯅꯦꯁ ꯑꯥꯏꯗꯤꯌꯥꯁꯅꯣ ꯑꯩꯅ ꯍꯧꯗꯣꯛꯄ ꯌꯥꯕꯁꯦ ꯍꯥꯏꯕꯅꯆꯤꯡꯕ ꯍꯪꯉꯤꯕ ꯃꯌꯥꯝꯁꯤꯡꯗꯣ ꯉꯁꯤ ꯑꯩ ꯃꯌꯥꯝꯗ ꯊꯝꯖꯔꯛꯀꯦ꯫ ꯃꯁꯤꯗꯩꯁꯤꯗ ꯑꯦꯅꯤ ꯄ꯭ꯂꯦꯁꯇꯒꯤ, ꯏꯟꯇꯔꯅꯦꯠ ꯑꯦꯕꯥꯏꯂꯦꯕꯜ ꯑꯣꯏꯕ ꯑꯦꯅꯤ ꯄ꯭ꯂꯦꯁꯇꯒꯤ, ꯏꯐꯣꯔꯠ ꯌꯥꯝꯅ ꯆꯪꯗꯕꯤꯗ, ꯄꯩꯁꯥ ꯌꯥꯝꯅ ꯆꯪꯗꯕꯤꯗ, ꯏꯆꯤꯟ ꯏꯅꯥꯎ ꯄꯨꯝꯅꯃꯛꯅ ꯑꯍꯜ ꯑꯉꯥꯡ ꯈꯥꯏꯗꯅ ꯍꯧꯗꯣꯛꯄꯤꯕ ꯌꯥꯔꯕ ꯕꯤꯖꯤꯅꯦꯁ ꯑꯥꯏꯗꯤꯌꯥꯁ ꯈꯔ ꯊꯝꯖꯔꯝꯒꯦ꯫ ꯃꯁꯤꯗ ꯑꯩꯅ ꯍꯥꯏꯕꯒꯤ ꯃꯇꯨꯡ ꯏꯟꯅ ꯀꯚꯔ ꯇꯧꯖꯔꯛꯀꯗꯧꯔꯤꯕ ꯕꯤꯖꯤꯅꯦꯁ ꯑꯥꯏꯗꯤꯌꯥꯁꯦ 10 ꯕꯤꯖꯤꯅꯦꯁ ꯑꯥꯏꯗꯤꯌꯥꯁꯅꯤ꯫ ꯕꯠ ꯉꯁꯤꯒꯤ ꯚꯤꯗꯤꯑꯣ ꯄꯥꯔꯠ 1ꯁꯤꯒꯤ ꯑꯣꯏꯅꯗꯤ ꯐꯥꯔꯁꯇ ꯐꯥꯏꯚ ꯕꯤꯖꯤꯅꯦꯁ ꯑꯥꯏꯗꯤꯌꯥꯁ ꯍꯥꯟꯅ ꯀꯚꯔ ꯇꯧꯖꯔꯛꯀꯦ꯫ ꯑꯗꯨꯒ ꯃꯁꯤꯒꯤ ꯐꯥꯏꯚ ꯕꯤꯖꯤꯅꯦꯁ ꯑꯥꯏꯗꯤꯌꯥꯁꯦ ꯀꯔꯤ ꯀꯔꯤ ꯕꯤꯖꯤꯅꯦꯁ ꯑꯥꯏꯗꯤꯌꯥꯁꯅꯣ ꯍꯥꯏꯕ ꯈꯪꯅꯤꯡꯕ ꯂꯩꯕ ꯇꯥꯔꯗꯤ ꯚꯤꯗꯤꯑꯣꯁꯦ ꯂꯣꯏꯕ ꯐꯥꯎ ꯃꯤꯠꯌꯦꯡ ꯇꯥꯕꯤꯔꯣ꯫ ꯑꯗꯨꯒ ꯃꯤꯠꯌꯦꯡ ꯇꯥꯕꯤꯔ ꯃꯇꯨꯡꯗ ꯉꯁꯤꯒꯤ ꯇꯣꯄꯤꯛꯁꯇꯒꯤ, ꯉꯁꯤꯒꯤ ꯚꯤꯗꯤꯑꯣꯁꯤꯗꯒꯤ ꯀꯔꯤꯒꯨꯝꯕ ꯀꯥꯟꯅꯕ ꯐꯪꯕꯤ ꯅꯠꯇ꯭ꯔꯒ ꯐꯪꯕꯤꯗꯦ ꯍꯥꯏꯕꯗꯣ ꯀꯣꯃꯦꯟꯇ ꯑꯣꯜꯋꯦꯁ ꯗ꯭ꯔꯣꯞ ꯇꯧꯕꯤꯌꯨ, ꯀꯥꯎꯕꯤꯒꯅꯨ꯫ So first business idea, course creation. Course creation ꯍꯥꯏꯕ ꯃꯇꯝꯗ ꯈ꯭ꯋꯥꯏ ꯐꯥꯔꯁꯇ ꯑꯩꯅ ꯃꯌꯥꯝꯗ ꯍꯥꯏꯗꯣꯏꯁꯦ, ꯈ꯭ꯋꯥꯏ ꯐꯥꯔꯁꯇ ꯂꯤꯃꯤꯇꯦꯁꯟ ꯀꯌꯥ ꯑꯃ ꯂꯧꯊꯣꯛꯄꯤꯔꯣ꯫ ꯑꯩꯒꯤ ꯅꯣꯂꯦꯖꯇ ꯐꯥꯏꯅꯦꯁ ꯅꯣꯂꯦꯖ, ꯕꯦꯁ ꯅꯣꯂꯦꯖ ꯑꯣꯏꯗꯕ ꯌꯥꯗꯦ ꯍꯥꯏꯕ ꯁꯤꯃ ꯂꯧꯊꯣꯛꯄꯤꯔꯣ, ꯁꯤ ꯑꯦꯛꯖꯤꯁ ꯇꯧꯗꯦ꯫ ꯅꯦꯛꯁꯇ ꯑꯩꯉꯣꯟꯗ ꯕꯦꯁ ꯏꯀ꯭ꯋꯤꯞꯃꯦꯟꯠꯁ ꯂꯩꯇꯕ ꯌꯥꯗꯦ ꯍꯥꯏꯕ ꯁꯤ ꯂꯣꯏ ꯂꯧꯊꯣꯛꯄꯤꯔꯣ꯫ ꯑꯗꯒꯤ ꯑꯩꯒꯤ ꯚꯣꯀꯦꯜ ꯐꯖꯗꯕ ꯌꯥꯗꯦ, ꯑꯗꯨ ꯇꯧꯗꯕ ꯌꯥꯗꯦ ꯍꯥꯏꯕ ꯂꯣꯏꯅꯃꯛ ꯂꯧꯊꯣꯛꯄꯤꯔꯣ꯫ ꯑꯗꯒꯤ ꯑꯩꯗꯤ ꯇꯥꯛꯄ ꯍꯩꯇꯦ ꯍꯥꯏꯕꯅꯆꯤꯡꯕ ꯀꯌꯥ ꯂꯣꯏ ꯂꯧꯊꯣꯛꯄꯤꯔꯣ꯫ ꯌꯦꯁ, ꯁꯤ ꯄꯨꯝꯅꯃꯛꯁꯦ ꯔꯤꯀ꯭ꯋꯥꯏꯔ ꯑꯣꯏꯗꯕ ꯅꯠꯇꯦ, ꯔꯤꯀ꯭ꯋꯥꯏꯔ ꯑꯣꯏ, ꯕꯠ ꯁꯤꯁꯦ ꯕꯦꯁ ꯀ꯭ꯋꯥꯂꯤꯇꯤ, ꯕꯦꯁꯇ ꯄꯨꯗ ꯌꯥꯗꯦ ꯍꯥꯏꯕ ꯀꯩꯝ ꯂꯩꯇꯦ꯫ ꯅꯪ ꯍꯧꯗꯣꯛꯇꯕ ꯌꯥꯗꯦ, ꯃꯐꯝ ꯑꯃꯗ ꯍꯧꯗꯣꯛꯑꯀꯥꯟꯗ ꯃꯐꯝ ꯑꯃꯗ ꯁꯦꯝꯈꯤꯗꯣꯏꯅꯦꯕ꯫ ꯁꯣ ꯑꯩꯅ ꯍꯥꯏꯔꯛꯀꯗꯣꯏꯁꯦ ꯌꯥꯝ ꯇꯦꯟꯅ ꯊꯝꯃꯒꯦ, ꯑꯗꯨꯅ ꯇꯣꯉꯥꯟꯕ ꯋꯥ ꯑꯃ ꯑꯣꯏꯔꯦ꯫ ꯁꯄꯣꯁ ꯀꯣꯔꯁ ꯀ꯭ꯔꯤꯌꯦꯁꯟꯗ ꯍꯥꯏꯕ ꯃꯇꯝꯗ, ꯁꯄꯣꯁ ꯅꯪꯁꯦ ꯀꯨꯀꯤꯡ ꯌꯥꯝ ꯍꯩꯕ ꯃꯤ ꯑꯃ ꯑꯣꯏꯔꯝꯕ ꯌꯥꯏ, ꯅꯪꯁꯦ ꯄꯤꯖꯥ ꯁꯦꯝꯕ ꯌꯥꯝ ꯍꯩꯕ, ꯑꯗꯒꯤꯗꯤ ꯕꯔꯒꯔ ꯁꯥꯕ ꯍꯩꯕ, ꯑꯗꯒꯤꯗꯤ ꯅꯪ ꯀꯦꯛ ꯁꯥꯕ ꯌꯥꯝ ꯍꯩꯕ, ꯑꯗꯒꯤꯗꯤ ꯋꯦꯕꯁꯥꯏꯠ ꯁꯥꯕ ꯌꯥꯝ ꯍꯩꯕ, ꯑꯗꯒꯤꯗꯤ ꯒ꯭ꯔꯥꯐꯤꯛ ꯗꯤꯖꯥꯏꯅꯤꯡ, ꯗꯤꯖꯥꯏꯟ ꯇꯧꯕ ꯌꯥꯝ ꯍꯩꯕ, ꯑꯗꯒꯤ ꯚꯤꯗꯤꯑꯣꯒ꯭ꯔꯥꯐꯤ, ꯚꯤꯗꯤꯑꯣ ꯑꯦꯗꯤꯇꯤꯡ ꯌꯥꯝ ꯍꯩꯕ, ꯑꯗꯒꯤ ꯐꯣꯇꯣꯒ꯭ꯔꯥꯐꯤ ꯌꯥꯝ ꯍꯩꯕ, ꯑꯗꯒꯤꯗꯤ ꯇꯤ ꯁꯔꯠ ꯄ꯭ꯔꯤꯟꯇꯤꯡꯅꯆꯤꯡꯕ ꯀꯌꯥ ꯑꯃ ꯅꯉꯣꯟꯗ ꯍꯩꯕ ꯀꯌꯥ ꯑꯃ ꯂꯩꯌꯦꯕ꯫ ꯑꯣꯔ ꯏꯚꯟ ꯅꯣꯂꯦꯖ, ꯅꯉꯣꯟꯗ ꯅꯣꯂꯦꯖ ꯀꯌꯥ ꯑꯃ ꯂꯩꯕ, ꯍꯥꯏꯕꯗꯤ ꯁꯦꯜꯁ ꯀꯃꯥꯏꯅ ꯍꯦꯟꯒꯠꯀꯅꯤ ꯍꯥꯏꯕꯅꯆꯤꯡꯕ ꯀꯌꯥ ꯑꯃ, ꯑꯗꯩ ꯀꯃꯥꯏꯅ ꯔꯨꯝ ꯗꯤꯖꯥꯏꯟ ꯀꯃꯥꯏꯅ ꯇꯧꯒꯅꯤ ꯍꯥꯏꯕꯅꯆꯤꯡꯕ ꯅꯉꯣꯟꯗ ꯅꯣꯂꯦꯖ ꯀꯌꯥ ꯑꯃ ꯂꯩꯔꯝꯕ ꯌꯥꯏ꯫ ꯀꯩꯒꯤꯅꯣꯗ ꯃꯤꯑꯣꯏꯕ ꯑꯃꯃꯝꯁꯦ ꯅꯣꯂꯦꯖ ꯑꯃꯒ ꯂꯣꯏꯅ ꯄꯣꯛꯏ ꯉꯥꯛꯇꯅꯦ, ꯑꯩꯈꯣꯏ ꯏꯁꯥꯗ ꯂꯣꯏ ꯌꯥꯎꯔꯤ ꯉꯥꯛꯇꯅꯦ꯫ ꯁꯤꯒꯤ ꯅꯣꯂꯦꯖꯁꯦ, ꯁꯤꯁꯦ ꯃꯣꯅꯦꯇꯥꯏꯖ ꯇꯧꯕ ꯇꯝꯕꯤꯌꯨ꯫ ꯀꯃꯥꯏꯅ ꯃꯣꯅꯦꯇꯥꯏꯖ ꯇꯧꯒꯗꯒꯦ ꯍꯥꯏ ꯇꯥꯔꯗꯤ, ꯁꯤꯗꯩꯁꯤꯗ ꯅꯪꯅ ꯃꯌꯥꯝꯗ ꯂꯥꯏꯚ ꯁꯥꯟꯅꯕ, ꯂꯥꯏꯚꯇ ꯋꯥꯔꯤ ꯁꯥꯟꯅꯕ ꯃꯇꯝꯗ ꯅꯉꯣꯟꯗ ꯅꯨꯡꯉꯥꯏꯇꯦ ꯍꯥꯏꯕ ꯂꯩꯇ꯭ꯔꯁꯨ ꯀꯩꯝ ꯀꯥꯏꯕ ꯂꯩꯇꯦ꯫ ꯁꯤꯗꯩꯁꯤꯗ ꯅꯪꯅ ꯑꯣꯟꯂꯤ ꯀꯣꯔꯁ ꯑꯃ ꯀ꯭ꯔꯤꯌꯦꯠ ꯇꯧꯕꯤꯔꯣ꯫ ꯀꯣꯔꯁꯁꯤꯗ, ꯁꯄꯣꯁ ꯀꯣꯔꯁꯁꯤꯗ 3 hours or 2 hours or 1 hour or 5 hours ꯅꯪꯅ ꯄꯤꯅꯤꯡꯕ ꯀꯣꯔꯁ ꯑꯃ ꯁꯤꯗꯩꯁꯤꯗ ꯁꯦꯝꯕꯤꯔꯣ꯫ ꯀꯣꯔꯁꯁꯦ ꯁꯄꯣꯁ ꯀꯦꯛ ꯁꯥꯕꯒꯤ ꯀꯣꯔꯁ ꯍꯥꯏꯔꯣ, ꯅꯪꯅ ꯀꯦꯛ ꯁꯥꯕꯒꯤ ꯀꯣꯔꯁꯁꯦ ꯅꯪꯅ ꯄ꯭ꯔꯦꯛꯇꯤꯀꯦꯜꯂꯤ ꯅꯪꯅ ꯀꯃꯥꯏꯅ ꯀꯦꯛ ꯁꯥꯏ, ꯀꯩꯗꯧꯏ ꯍꯥꯏꯕꯅꯆꯤꯡꯕꯁꯦ ꯅꯪꯒꯤ ꯚꯤꯗꯤꯑꯣ ꯁꯨꯠ ꯑꯃ ꯂꯧꯕꯤꯌꯨ꯫ ꯏꯚꯟ ꯅꯪꯅ ꯁꯤꯖꯤꯟꯅꯔꯤꯕ ꯐꯣꯟꯗꯣ, ꯑꯗꯨꯒꯤ ꯐꯣꯟꯗꯩ ꯅꯪ ꯀꯅꯥꯒꯨꯝꯕ ꯃꯇꯦꯡ ꯂꯧꯔꯒ ꯐꯣꯟꯁꯤꯗꯒꯤ ꯍꯦꯜꯞ ꯇꯧꯗꯨꯅ ꯅꯪꯅ ꯂꯥꯏꯚ ꯇ꯭ꯔꯦꯅꯤꯡ ꯇꯧꯕꯤꯔꯣ, ꯁꯤꯗꯩ ꯉꯥꯡꯕꯤꯔꯣ, ꯁꯨꯃꯥꯏꯅ ꯁꯤ ꯁꯤ ꯁꯥꯏ, ꯁꯤ ꯆꯪꯉꯤ, ꯁꯤ ꯆꯪꯉꯤ, ꯁꯤ ꯆꯪꯉꯤ꯫ ꯑꯣꯔ ꯅꯪ ꯋꯦꯕꯁꯥꯏꯠ ꯁꯥꯕ ꯃꯇꯝꯗ ꯁꯨꯃꯥꯏꯅ ꯋꯦꯕꯁꯥꯏꯠꯇ ꯁꯤ ꯁꯤ ꯆꯪꯕꯤꯌꯨ, ꯁꯤ ꯁꯤꯖꯤꯟꯅꯕꯤꯌꯨ, ꯁꯨꯃꯥꯏꯅ ꯁꯤ ꯀꯣꯗꯤꯡꯗ ꯁꯨꯃꯥꯏꯅ ꯇꯧꯕꯤꯌꯨ, ꯑꯣꯔ ꯏꯚꯟ ꯁꯤ ꯇꯦꯝꯄ꯭ꯂꯦꯠꯁꯇ ꯁꯨꯃꯥꯏꯅ ꯁꯦꯝꯕꯤꯌꯨ ꯍꯥꯏꯕꯅꯆꯤꯡꯕ ꯀꯌꯥ ꯑꯃ꯫ ꯑꯣꯔ ꯏꯚꯟ ꯅꯪꯅ ꯉꯁꯥꯏꯒꯤ ꯒ꯭ꯔꯥꯐꯤꯛ ꯗꯤꯖꯥꯏꯟ ꯇꯧꯕ ꯃꯇꯝꯗ ꯁꯤꯁꯤꯅ ꯁꯤ ꯇꯦꯝꯄ꯭ꯂꯦꯠꯇ ꯁꯨꯃꯥꯏꯅ ꯁꯥꯕꯤꯌꯨ, ꯁꯨꯃꯥꯏꯅ ꯁꯥꯕꯤꯌꯨ, ꯁꯤꯁꯦ ꯑꯔꯥꯏꯕ ꯄꯣꯠ ꯍꯥꯏꯕꯅꯆꯤꯡꯕ ꯀꯌꯥꯁꯦ ꯅꯪꯅ ꯃꯌꯥꯝꯗ ꯄꯤꯕꯤꯕ ꯃꯇꯝꯗ, ꯁꯤꯗꯩꯁꯤꯗ ꯚꯦꯂ꯭ꯌꯨꯁꯦ ꯗꯦꯂꯤꯚꯔ ꯇꯧꯕ ꯃꯇꯝꯗ, ꯅꯪꯒꯤ ꯑꯦꯚꯔꯦꯖ ꯀ꯭ꯋꯥꯂꯤꯇꯤ ꯑꯣꯏꯕ ꯁꯤꯗꯩꯁꯤꯗ ꯚꯦꯂ꯭ꯌꯨꯗꯨꯅ ꯍꯦꯜꯂꯛ ꯇꯥꯔꯗꯤ ꯃꯤꯉꯣꯟꯗ ꯕꯦꯁ ꯀ꯭ꯋꯥꯂꯤꯇꯤꯒꯤ ꯃꯊꯧ ꯇꯥꯗꯦ꯫ ꯃꯤꯉꯣꯟꯗ ꯑꯗꯨꯒꯤ ꯄꯣꯠꯇꯣ, ꯃꯤꯅ ꯄꯥꯝꯃꯤꯕ ꯄꯣꯠꯇꯣ ꯑꯗꯨꯒꯤ ꯚꯦꯂ꯭ꯌꯨꯗꯣ ꯄꯤꯕ ꯉꯝ ꯇꯥꯔꯗꯤ ꯑꯗꯨꯗꯨꯅꯦꯕ ꯄꯣꯠꯁꯦ, ꯃꯦꯟ ꯄꯣꯠꯁꯦ ꯑꯗꯨꯗꯨꯅꯦꯕ꯫ ꯁꯤꯁꯦ ꯑꯦꯅꯤ ꯀꯥꯏꯟ ꯀꯨꯀꯤꯡꯗ, ꯁꯄꯣꯁ ꯅꯪ ꯀꯨꯀꯤꯡꯗ ꯌꯥꯝ ꯍꯩꯔꯦ, ꯀꯨꯀꯤꯡ ꯍꯩꯇꯕ ꯀꯌꯥ ꯑꯃ ꯍꯣꯁꯇꯦꯜꯗ ꯂꯩꯕ ꯀꯌꯥ ꯑꯃ ꯃꯤ ꯂꯩꯔꯤ ꯃꯌꯥꯝꯁꯤꯡ ꯉꯁꯥꯏ ꯀꯨꯀꯤꯡ ꯇꯝꯅꯤꯡꯕ, ꯀꯃꯥꯏꯅ ꯇꯧꯕꯗ ꯀꯨꯀꯤꯡꯒꯤ ꯍꯦꯟꯅ ꯈꯪꯅꯤꯡꯉꯤꯕ ꯃꯌꯥꯝꯁꯤꯡ, ꯆꯤꯀꯟ ꯀꯃꯥꯏꯅ ꯇꯧꯕꯗ, ꯁꯤꯒꯨꯝꯕ ꯄꯣꯠꯁꯦ ꯅꯪ ꯀꯣꯔꯁꯇ ꯄꯤꯔꯛ ꯇꯥꯔꯗꯤ, ꯑꯗꯒꯤꯗꯤ ꯁꯤꯒꯨꯝꯕ ꯄꯣꯠꯁꯦ ꯉꯁꯥꯏꯒꯤ ꯃꯤꯉꯣꯟꯗ ꯅꯪ ꯁꯦꯜꯁꯀꯤ ꯑꯥꯏꯗꯤꯌꯥꯁ ꯀꯌꯥ ꯑꯃ ꯁꯤꯒꯨꯝꯕ ꯃꯤꯉꯣꯟꯗ ꯀꯣꯔꯁ ꯑꯣꯏꯅ ꯌꯣꯜꯂꯛꯄ ꯃꯇꯝꯗ, ꯁꯄꯣꯁ ꯅꯪꯒꯤ ꯀꯣꯔꯁꯁꯦ 499 ꯔꯨꯄꯤꯁ ꯍꯥꯏꯔꯦ, 499 ꯔꯨꯄꯤꯁꯇ, 499 ꯔꯨꯄꯤꯁꯁꯦ ꯅꯪꯅ 1000 ꯇꯥꯏꯝꯁ ꯁꯦꯜ ꯇꯧ ꯇꯥꯔꯗꯤ ꯀꯌꯥꯅꯣ? 1000 ꯇꯥꯏꯝꯁ 4,99,000, 4,99,000 ꯑꯣꯏꯗꯣꯏꯅꯦ꯫ ꯑꯗꯩ ꯅꯪ ꯁꯤꯗ 10,000 ꯇꯥꯏꯝꯁ ꯁꯦꯜ ꯇꯧꯔꯦ ꯍꯥꯏꯗꯤ ꯀꯌꯥꯅꯣ ꯅꯪ ꯅꯁꯥꯅ ꯈꯜꯂ? 49 ꯂꯦꯛꯁ, 49,90,000 ꯁꯝꯋꯦꯔ ꯑꯔꯥꯎꯟ ꯁꯨꯃꯥꯏꯅ ꯂꯥꯛꯀꯗꯣꯏꯅꯦꯕ꯫ ꯁꯤ ꯄꯣꯠ ꯃꯌꯥꯝꯁꯦ ꯁꯤꯁꯦ ꯄꯦꯁꯤꯚ ꯏꯟꯀꯝꯅꯦ꯫ ꯋꯥꯟ ꯇꯥꯏꯝ ꯅꯪꯅ ꯋꯥꯟ ꯇꯥꯏꯝ ꯁꯦꯠ ꯑꯞ ꯇꯧꯈ꯭ꯔ ꯂꯣꯏꯔꯦ, ꯋꯥꯟ ꯇꯥꯏꯝ ꯚꯦꯂ꯭ꯌꯨꯗꯣ ꯗꯦꯂꯤꯚꯔ ꯇꯧ꯫ ꯑꯗꯨ ꯅꯪ ꯁꯤꯗꯩꯁꯦ ꯀꯟꯇꯤꯅ꯭ꯌꯨꯁꯂꯤ ꯄꯨꯁ ꯇꯧꯗꯕꯗꯤ ꯌꯥꯗꯦꯀꯣ꯫ ꯁꯤ ꯄꯦꯁꯤꯚ ꯏꯟꯀꯝ ꯍꯥꯏꯔꯒ ꯃꯌꯥꯝꯅ ꯈꯜꯂꯤꯁꯦ ꯐꯝꯃꯒ ꯂꯩꯕ ꯄꯦꯁꯤꯚ ꯏꯟꯀꯝ ꯍꯥꯏꯔ ꯄꯨꯝꯅꯃꯛ ꯂꯥꯛꯑꯅꯤ ꯍꯥꯏꯕ ꯂꯩꯇꯦ꯫ ꯕꯠ ꯅꯪꯅ ꯁꯦꯝꯈ꯭ꯔꯤꯕ ꯄꯣꯠꯁꯦ ꯁꯤꯁꯦ ꯀꯟꯇꯤꯅ꯭ꯌꯨꯁꯂꯤ ꯄꯨꯁ ꯇꯧꯕ ꯇꯥꯕꯅꯤ, ꯃꯌꯥꯝꯗ ꯌꯧꯍꯟꯕ ꯇꯥꯕꯅꯤ꯫ ꯌꯦꯁ, ꯑꯩꯒꯤ ꯀꯨꯀꯤꯡꯒꯤ ꯀꯣꯔꯁ ꯂꯩ, ꯑꯩꯒꯤ ꯁꯦꯜꯁꯀꯤ ꯀꯣꯔꯁ ꯂꯩ, ꯑꯗꯒꯤꯗꯤ ꯑꯩꯒꯤ ꯀꯩꯅꯣꯒꯤ ꯀꯣꯔꯁ ꯂꯩ, ꯋꯦꯕꯁꯥꯏꯠꯀꯤ ꯀꯣꯔꯁ ꯂꯩ ꯍꯥꯏꯕꯅꯆꯤꯡꯕ ꯀꯣꯔꯁꯁꯦ ꯃꯌꯥꯝꯗ ꯌꯧꯍꯟꯕ ꯇꯥꯕꯅꯤ꯫ ꯑꯗꯨꯒꯤ ꯃꯦꯁꯦꯖꯇꯨ ꯌꯧꯔꯒ ꯃꯌꯥꯝꯅ ꯂꯩꯔꯛꯀꯗꯣꯏ, ꯅꯪꯕꯨ ꯊꯥꯖꯕ ꯀ꯭ꯔꯤꯌꯦꯠ ꯇꯧꯔꯀꯥꯟꯗ꯫ ꯑꯗꯨꯀꯥꯟꯗ ꯃꯌꯥꯝꯅ ꯉꯁꯥꯏ ꯅꯪꯅ ꯋꯥꯟ ꯇꯥꯏꯝ ꯊꯥꯒꯠꯈꯤꯕꯗ ꯁꯤꯁꯦ ꯂꯥꯏꯐ ꯇꯥꯏꯝꯅꯦ꯫ ꯁꯣ ꯁꯝꯅ ꯍꯥꯏꯔꯕ ꯃꯇꯝꯗ ꯑꯦꯛꯖꯥꯝꯄꯜꯗ ꯑꯩ ꯃꯌꯥꯝꯗ ꯁꯥꯏꯠ ꯎꯠꯂꯛꯀꯦ꯫ ꯁꯤꯗꯩꯁꯤꯗ ꯃꯥꯅ ꯇꯧꯕꯤꯔꯤꯁꯦ ꯌꯦꯡꯕꯤꯌꯨ꯫ ꯁꯤꯗꯩꯁꯤꯗ ꯃꯈꯜ ꯃꯈꯜꯒꯤ ꯀꯣꯔꯁꯅꯦꯕ ꯁꯤꯗ ꯃꯥꯅ ꯊꯝꯕꯤꯔꯤꯁꯦ꯫ 100 ꯔꯨꯄꯤꯁꯀꯤ ꯀꯣꯔꯁ ꯊꯝꯃꯦ, ꯐ꯭ꯔꯤ ꯀꯣꯔꯁ ꯀꯌꯥ ꯑꯃ ꯊꯝꯃꯦ, ꯏꯚꯟ ꯁꯤꯗꯩꯁꯤꯗ 10,000 ꯔꯨꯄꯤꯁ ꯄꯤꯕ, ꯑꯗꯒꯤ ꯃꯥꯏ ꯃꯦꯟꯇꯔꯁꯤꯞ ꯄ꯭ꯔꯣꯒ꯭ꯔꯥꯝ ꯀꯌꯥ 3 ꯂꯦꯛꯁ ꯌꯧꯕ ꯀꯌꯥ ꯑꯃ ꯄꯤꯔꯤꯕ꯫ ꯁꯤꯁꯦ ꯃꯈꯜ ꯃꯈꯜ ꯅꯪꯅꯁꯨ ꯁꯨꯃꯥꯏꯅ ꯂꯣꯏ ꯁꯦꯝꯕ ꯌꯥꯏ ꯀꯣꯔꯁ ꯀ꯭ꯔꯤꯌꯦꯁꯟꯗ꯫ ꯕꯠ ꯈ꯭ꯋꯥꯏ ꯐꯥꯔꯁꯇ ꯂꯣ ꯄ꯭ꯔꯥꯏꯁꯇꯩ ꯍꯧꯕꯤꯌꯨ꯫ ꯀꯩꯅꯣ ꯅꯪ ꯀꯅꯥꯅꯣ ꯈꯪꯗ꯭ꯔꯤ꯫ ꯈ꯭ꯋꯥꯏ ꯐꯥꯔꯁꯇ ꯂꯣ ꯄ꯭ꯔꯥꯏꯁ 299, 499, 399, 599 ꯁꯤ ꯊꯝꯕꯤꯌꯨ꯫ ꯁꯤ ꯊꯝꯕꯤꯔ ꯃꯇꯨꯡꯗ ꯁꯤꯗꯒꯤꯗ ꯁ꯭ꯀꯦꯜ ꯑꯞ ꯀꯣꯟꯅ ꯂꯣꯏ ꯇꯧꯕ ꯌꯥꯏ꯫ ꯈ꯭ꯋꯥꯏ ꯐꯥꯔꯁꯇ ꯅꯪ ꯅꯁꯥꯒꯤ ꯍꯥꯟꯅ ꯅꯦꯝꯁꯦ ꯍꯥꯟꯅ ꯁꯦꯝꯕꯤꯌꯨ, ꯁꯤ ꯄꯨꯁ ꯇꯧꯕꯤꯌꯨ꯫ Then you can make so much money. ꯁꯤ ꯃꯌꯥꯝꯅ ꯈꯪꯗꯕꯅꯤ꯫ ꯀꯣꯔꯁ ꯀ꯭ꯔꯤꯌꯦꯁꯟ ꯏꯁꯥꯗ ꯂꯣꯏꯅꯃꯛ ꯌꯥꯎꯔꯤꯅꯤ꯫ ꯅꯣꯂꯦꯖ ꯑꯃꯃꯝ ꯂꯣꯏ ꯌꯥꯎ꯫ ꯑꯗꯨ ꯅꯣꯂꯦꯖꯇꯣ ꯃꯣꯅꯦꯇꯥꯏꯖ ꯇꯧꯕ ꯇꯝꯕꯤꯌꯨ꯫ ꯀꯣꯔꯁ ꯑꯃ, ꯀꯦꯃꯦꯔꯥ ꯑꯃ ꯊꯝꯕꯤꯔꯣ, ꯑꯗꯒꯤꯗꯤ ꯅꯪꯅ ꯄ꯭ꯔꯦꯛꯇꯤꯀꯦꯂꯤ ꯇꯧꯅꯤꯡꯉꯦ, ꯄ꯭ꯔꯦꯛꯇꯤꯀꯦꯂꯤ ꯎꯠꯄꯤꯔꯣ, ꯑꯗꯒꯤ ꯅꯪꯒꯤ ꯁꯦꯜꯁꯀꯤ ꯇꯦꯛꯅꯤꯛꯇꯣ ꯅꯪꯅ ꯍꯥꯏꯅꯤꯡꯉꯦ, ꯍꯥꯏꯕꯤꯔꯣ꯫ ꯁꯤ ꯃꯌꯥꯝꯁꯤꯡꯁꯦ ꯃꯌꯥꯝꯗ ꯂꯣꯏ ꯗꯔꯀꯥꯔ ꯂꯩꯕ ꯉꯥꯛꯇꯅꯦꯕ꯫ ꯁꯤꯒꯤ ꯄꯣꯠꯁꯦ ꯅꯪꯅ ꯄꯨꯁ ꯇꯧꯕꯤꯔꯣ, you can make so much money. ꯑꯗꯩ at the same time you are helping other people. Number 1ꯗ course ꯀ꯭ꯔꯤꯌꯦꯁꯟꯅꯦ꯫ Number 2ꯗ ads agency. ꯑꯩꯅ ꯌꯥꯝ ꯇꯣꯏꯅ ꯍꯥꯏꯈ꯭ꯔꯦ, ꯑꯦꯗꯁ ꯑꯦꯖꯦꯟꯁꯤ ꯍꯥꯏꯕꯁꯤ ꯀꯩꯅꯣ ꯍꯥꯏꯕ ꯃꯇꯝꯗ, ꯗꯤꯖꯤꯇꯦꯜ ꯃꯥꯔꯀꯦꯇꯤꯡ, ꯁꯄꯣꯁ ꯗꯤꯖꯤꯇꯦꯜ ꯃꯥꯔꯀꯦꯇꯤꯡ ꯍꯥꯏꯕ ꯃꯇꯝꯗ, ꯗꯤꯖꯤꯇꯦꯜ ꯃꯥꯔꯀꯦꯇꯤꯡ ꯑꯃꯨꯛ ꯊꯨꯒꯥꯏꯔꯛꯑꯁꯦ꯫ ꯁꯄꯣꯁ ꯑꯦꯗꯁ ꯑꯦꯖꯦꯟꯁꯤ ꯍꯥꯏꯔꯁꯦ꯫ ꯁꯤꯗꯩꯁꯤꯗ ꯑꯦꯗꯁ ꯑꯦꯖꯦꯟꯁꯤ ꯇꯧꯕꯁꯦ ꯅꯪꯁꯦ ꯍꯧꯖꯤꯛ 9 ꯇꯨ 5 ꯊꯕꯛ ꯁꯨꯕ ꯃꯤ ꯑꯣꯏꯔꯝꯕ ꯌꯥꯏ, ꯑꯗꯩ ꯑꯇꯣꯞꯄ ꯕꯤꯖꯤꯅꯦꯁ ꯀꯌꯥ ꯑꯃ ꯆꯂꯥꯏꯕ ꯃꯤꯁꯨ ꯑꯣꯏꯔꯝꯕ ꯌꯥꯏ, ꯕꯠ ꯅꯪꯒꯤ ꯏꯟꯀꯝ ꯁ꯭ꯇ꯭ꯔꯤꯝꯁꯦ ꯍꯦꯟꯒꯠꯅꯤꯡꯕ ꯀꯌꯥ ꯑꯃ ꯅꯉꯣꯟꯗ ꯂꯩꯔꯝꯕ ꯌꯥꯏꯕ ꯀꯣꯛꯇ ꯍꯧꯖꯤꯛ꯫ ꯁꯄꯣꯁ ꯑꯩ ꯍꯥꯏꯒꯦ, ꯑꯦꯗꯁ ꯑꯦꯖꯦꯟꯁꯤ ꯍꯥꯏꯕ ꯃꯇꯝꯗ, ꯁꯄꯣꯁ ꯅꯪꯁꯦ ꯐꯦꯁꯕꯨꯛ ꯑꯦꯗꯚꯔꯇꯥꯏꯁꯃꯦꯟꯗ, ꯐꯦꯁꯕꯨꯛ ꯅꯪꯅ ꯑꯣꯜꯔꯦꯗꯤ ꯄ꯭ꯔꯦꯛꯇꯤꯀꯦꯂꯤ ꯅꯪꯅ ꯅꯁꯥꯅ ꯇꯧꯖꯔꯕ, ꯅꯉꯣꯟꯗ ꯔꯤꯖꯜ ꯀꯌꯥ ꯑꯃ ꯑꯆꯤꯞ ꯇꯧꯔꯕ, ꯐꯦꯁꯕꯨꯛ ꯃꯥꯔꯀꯦꯇꯤꯡꯗꯒꯤ ꯅꯪꯅ ꯏꯟꯁꯇꯥꯒ꯭ꯔꯥꯝ ꯃꯥꯔꯀꯦꯇꯤꯡꯗꯒꯤ ꯅꯪꯒꯤ ꯁꯦꯜꯁ ꯀꯌꯥ ꯑꯃ ꯍꯦꯟꯒꯠꯄ, ꯑꯗꯒꯤꯗꯤ ꯅꯪꯒꯤ ꯗꯕꯜ ꯇꯥꯏꯝꯁ ꯒ꯭ꯔꯣꯠꯀꯨꯝꯕ ꯀꯌꯥ ꯑꯃ ꯂꯥꯛꯄ, ꯑꯦꯟꯀ꯭ꯋꯥꯏꯔꯤꯁ ꯀꯌꯥ ꯑꯃ ꯂꯥꯛꯄ, ꯅꯪꯅ ꯑꯣꯜꯔꯦꯗꯤ ꯁꯤꯒꯤ ꯄꯣꯠꯁꯦ ꯗꯤꯜ ꯇꯧꯕ ꯂꯩꯕ ꯇꯥꯔꯗꯤ, ꯁꯤꯒꯤ ꯄꯣꯠꯁꯦ ꯅꯪꯅ ꯕꯤꯖꯤꯅꯦꯁꯇ ꯑꯦꯛꯁꯄꯥꯟ ꯇꯧꯊꯣꯛꯄ ꯌꯥꯏꯕ꯫ ꯕꯤꯖꯤꯅꯦꯁꯇ ꯀꯔꯝꯅ ꯑꯦꯛꯁꯄꯥꯟ ꯇꯧꯊꯣꯛꯀꯅꯤ ꯍꯥꯏꯗꯤ, ꯃꯥꯔꯀꯦꯇꯤꯡ ꯍꯥꯏꯕꯁꯦ ꯑꯦꯕ꯭ꯔꯤ ꯕꯤꯖꯤꯅꯦꯁꯇ ꯃꯥꯔꯀꯦꯇꯤꯡ ꯍꯥꯏꯕꯁꯦ ꯂꯣꯏ ꯗꯔꯀꯥꯔ ꯂꯩ꯫ ꯃꯃꯥꯡꯗ ꯅ꯭ꯌꯨꯁꯄꯦꯄꯔꯗ, ꯑꯗꯒꯤ ꯇꯤꯚꯤꯗ, ꯑꯗꯒꯤꯗꯤ ꯐ꯭ꯂꯥꯏꯌꯔꯁꯇ ꯁꯤꯒꯨꯝꯕ ꯃꯥꯔꯀꯦꯇꯤꯡ ꯂꯩꯔꯝꯕ ꯗꯔꯀꯥꯔ ꯂꯩꯕꯗꯧꯅ, ꯍꯧꯖꯤꯛꯁꯨ ꯑꯣꯟꯂꯥꯏꯟꯗ ꯗꯤꯖꯤꯇꯦꯜ ꯃꯥꯔꯀꯦꯇꯤꯡꯁꯦ ꯂꯣꯏ ꯗꯔꯀꯥꯔ ꯂꯩ꯫ ꯗꯤꯖꯤꯇꯦꯜ ꯃꯥꯔꯀꯦꯇꯤꯡꯗ ꯁꯄꯣꯁ ꯐꯦꯁꯕꯨꯛ ꯑꯦꯗꯚꯔꯇꯥꯏꯁꯃꯦꯟꯗ ꯃꯤꯑꯣꯏ ꯀꯌꯥ ꯑꯃ ꯐꯦꯁꯕꯨꯛꯇ ꯄꯩꯁꯥ ꯊꯥꯗꯩꯕ, ꯏꯟꯁꯇꯥꯒ꯭ꯔꯥꯝꯗ ꯄꯩꯁꯥ ꯊꯥꯗꯩꯕ, ꯍꯥꯏꯕꯗꯤ ꯁꯤꯗꯩꯁꯤꯗ ꯃꯤ ꯍꯦꯟꯒꯠꯅꯕ ꯍꯥꯏꯅ ꯍꯦꯟꯒꯠꯅꯕ, ꯃꯤ ꯁꯦꯜꯁ ꯂꯥꯛꯅꯕ, ꯑꯦꯟꯀ꯭ꯋꯥꯏꯔꯤꯁ ꯂꯥꯛꯅꯕ, ꯑꯗꯨ ꯇꯧꯅꯕ, ꯂꯥꯏꯛꯁ ꯍꯦꯟꯒꯠꯅꯕ, ꯐꯣꯂꯣ ꯍꯦꯟꯒꯠꯅꯕ, ꯁꯤꯒꯨꯝꯕꯅꯆꯤꯡꯕ ꯀꯌꯥ ꯃꯤꯑꯣꯏꯕ ꯂꯣꯏ ꯊꯥꯗꯩꯅꯦ꯫ ꯕꯠ ꯔꯤꯖꯜ ꯐꯪꯗꯕꯁꯨ ꯀꯌꯥꯅꯦ, ꯄꯩꯁꯥ ꯃꯥꯡꯉ ꯇꯣꯛꯄ ꯀꯌꯥꯅꯦ꯫ ꯕꯠ ꯁꯤꯗꯩꯁꯤꯗ ꯅꯪꯅ ꯀꯩꯒꯨꯝꯕ ꯁꯤꯒꯤ ꯅꯪꯉꯣꯟꯗ ꯑꯥꯏꯗꯤꯌꯥꯁꯦ ꯂꯩꯔꯕ, ꯑꯗꯨ ꯑꯣꯏꯇꯥꯔꯗꯤ ꯁꯤ ꯃꯥꯡꯍꯟꯕꯤꯔꯅꯨ꯫ ꯁꯤꯒꯤ ꯄꯣꯠꯁꯦ ꯅꯪꯅ ꯍꯧꯖꯤꯛ ꯕꯤꯖꯤꯅꯦꯁꯇ ꯑꯣꯟꯊꯣꯛꯄꯤꯔꯛꯎ꯫ ꯁꯄꯣꯁ ꯅꯪꯅ ꯀꯔꯝꯅ ꯍꯧꯗꯣꯛꯀꯗꯒꯦ ꯍꯥꯏꯕꯁꯨ ꯍꯥꯏꯔꯝꯃꯒꯦ꯫ ꯁꯄꯣꯁ ꯅꯪꯁꯦ ꯌꯥꯝ ꯍꯩꯕ, ꯅꯪꯁꯦ ꯑꯣꯜꯔꯦꯗꯤ ꯁꯤꯒꯨꯝꯕ ꯐꯣꯔꯃꯨꯂꯥꯁꯦ ꯑꯦꯄ꯭ꯂꯥꯏ ꯇꯧꯕ, ꯑꯦꯗꯚꯔꯇꯥꯏꯁꯃꯦꯟꯁꯤꯗ ꯅꯪꯉꯣꯟꯗ ꯈꯪꯕ, ꯃꯥꯔꯀꯦꯇꯤꯡꯗ ꯅꯪꯉꯣꯟꯗ ꯆꯪꯅꯤꯡꯕ ꯂꯩꯇꯥꯔꯗꯤ, ꯅꯪꯒꯤ ꯂꯣꯀꯦꯜ ꯑꯦꯔꯤꯌꯥꯗ ꯂꯩꯔꯤꯕ, ꯁꯄꯣꯁ ꯔꯦꯁꯇꯨꯔꯥꯟ ꯑꯣꯏꯒꯦꯔꯥ, ꯑꯗꯒꯤꯗꯤ ꯀ꯭ꯂꯣꯇꯤꯡ ꯁ꯭ꯇꯣꯔ ꯑꯣꯏꯒꯦꯔꯥ, ꯑꯗꯩ ꯅꯪꯅ ꯈꯪꯅ ꯆꯥꯟꯅꯕ ꯁꯤ ꯃꯌꯥꯝꯁꯤꯡꯁꯦ ꯁꯤꯗꯒꯤ ꯍꯦꯟꯅ ꯍꯧꯗꯣꯛꯄꯤꯔꯣ꯫ ꯁꯤꯗꯩ ꯈꯪꯅꯔꯣ, ꯈꯪꯅꯔ ꯃꯇꯨꯡꯗ ꯃꯣꯏꯒꯤ ꯑꯦꯗꯚꯔꯇꯥꯏꯁꯃꯦꯟ ꯀꯌꯥ ꯑꯃ ꯃꯣꯏꯗꯒꯤ ꯄꯩꯁꯥ ꯄꯨꯊꯣꯛꯍꯜꯂꯣ, ꯄꯩꯁꯥ ꯀꯩꯝ ꯂꯧꯗꯕꯤ, ꯏꯚꯟ ꯐ꯭ꯔꯤꯗ ꯇꯧꯕꯤꯔꯣ, ꯃꯣꯏꯒꯤ ꯄꯩꯁꯥ ꯄꯨꯊꯣꯛꯑꯣ, ꯃꯣꯏꯒꯤ ꯑꯦꯗꯚꯔꯇꯥꯏꯁꯃꯦꯟ ꯆꯂꯥꯏꯕꯤꯔꯣ, ꯃꯣꯏꯗ ꯔꯤꯖꯜ ꯄꯤꯕꯤꯔꯣ꯫ Then ꯃꯣꯏ ꯔꯤꯖꯜ ꯐꯪꯉ ꯃꯇꯨꯡꯗ ꯅꯪꯅ ꯃꯣꯏꯒ ꯐꯖꯅ ꯃꯣꯏꯁꯦ ꯅꯪꯒꯤ ꯑꯁꯦꯡꯕ ꯀꯁꯇꯃꯔ ꯑꯣꯜꯂꯛꯑꯅꯤ, ꯅꯪꯒꯤ ꯀ꯭ꯂꯥꯏꯟꯠꯁ ꯑꯣꯜꯂꯛꯑꯅꯤ꯫ ꯑꯣꯜꯂ ꯃꯇꯨꯡ then you can scale up your business. Even ꯅꯪꯅ ꯁꯤꯁꯦ ꯍꯩꯇꯥꯔꯗꯤ, ꯅꯪꯅ ꯅꯪꯒꯤ ꯂꯦꯡꯒ꯭ꯋꯦꯖꯇ ꯀꯝꯐꯣꯔꯇꯦꯕꯜ ꯑꯣꯏꯕ, ꯅꯪ ꯍꯥꯏꯕꯗꯤ ꯏꯪꯂꯤꯁ, ꯍꯤꯟꯗꯤ ꯂꯣꯏ ꯀꯝꯐꯣꯔꯇꯦꯕꯜ, ꯏꯟꯗꯤꯌꯥꯗ, ꯑꯗꯒꯤꯗꯤ ꯒ꯭ꯂꯣꯕꯦꯂꯤ ꯅꯪꯅ ꯁꯤꯒꯤ ꯕꯤꯖꯤꯅꯦꯁꯁꯦ ꯒ꯭ꯔꯣꯠ ꯑꯣꯏ ꯇꯧꯕ, ꯅꯪꯒꯤ ꯋꯦꯕꯁꯥꯏꯠ ꯑꯃ ꯍꯥꯡꯗꯣꯛꯑꯅꯤ, ꯑꯗꯒꯤ ꯅꯪꯒꯤ ꯇꯦꯁꯇꯤꯃꯣꯅꯤꯌꯜꯁ ꯀꯌꯥ ꯑꯃ ꯕꯤꯜ ꯇꯧꯕꯤꯔꯣ, ꯃꯌꯥꯝꯗ ꯒ꯭ꯔꯣꯠ ꯔꯤꯖꯜ ꯄꯤꯔꯣ, then you can do so many things. ꯁꯝꯅ ꯍꯥꯏꯔꯕ ꯃꯇꯝꯗ ꯑꯦꯛꯖꯥꯝꯄꯜꯗ ꯁꯤꯗ ꯌꯦꯡꯕꯤꯌꯨ, ꯁꯤꯗꯩꯗ ꯑꯦꯗꯁ ꯑꯦꯖꯦꯟꯁꯤꯗ ꯃꯥꯅ ꯈꯥꯏꯗꯣꯛꯏꯕ ꯁꯕꯁꯀ꯭ꯔꯤꯞꯁꯟ ꯄ꯭ꯂꯥꯟꯁꯦ ꯃꯈꯜ ꯃꯈꯜꯒꯤ ꯁꯨꯃꯥꯏꯅ ꯅꯪꯁꯨ ꯊ꯭ꯔꯤ ꯄꯥꯔꯠ ꯁꯕꯁꯀ꯭ꯔꯤꯞꯁꯟ ꯄ꯭ꯂꯥꯟ ꯈꯥꯏꯗꯣꯛꯄ ꯌꯥꯏ꯫ ꯁꯄꯣꯁ ꯅꯪꯅ ꯍꯥꯏꯕꯗ ꯏꯟꯗꯤꯌꯟ ꯃꯅꯤꯗ ꯍꯥꯏꯔꯕꯗ 15,000 ꯑꯃ ꯂꯧꯔꯦ, 35,000 ꯑꯃ ꯂꯧꯔꯦ, ꯑꯣꯔ ꯏꯚꯟ ꯅꯦꯛꯁꯇ 50,000 ꯑꯃ ꯂꯧꯔꯦ꯫ ꯁꯨꯃꯥꯏꯅ ꯅꯪꯒꯤ ꯈꯥꯏꯗꯣꯛꯑꯒ ꯃꯈꯜ ꯀꯌꯥ ꯑꯃ ꯃꯤꯉꯣꯟꯗ ꯁꯤꯗꯒꯤ ꯅꯪꯒꯤ ꯄꯦꯁꯤꯚ ꯏꯟꯀꯝ ꯀꯌꯥ ꯑꯃ ꯖꯦꯅꯦꯔꯦꯠ ꯇꯧꯕ ꯌꯥꯏ꯫ ꯍꯥꯏꯗꯤ ꯃꯤꯑꯣꯏꯕꯒꯤ ꯀꯥꯟꯅꯕ ꯄꯤꯔꯤꯅꯤ, ꯃꯤꯑꯣꯏꯕ ꯃꯥꯒꯤ ꯕꯤꯖꯤꯅꯦꯁꯇ 10 ꯇꯥꯏꯝꯁ ꯒ꯭ꯔꯣꯠ ꯂꯥꯛꯀꯗꯣꯏꯅꯦ, 2 ꯇꯥꯏꯝꯁ, 3 ꯇꯥꯏꯝꯁ, 4 ꯇꯥꯏꯝꯁ, ꯃꯥꯅ ꯍꯩꯇꯕ ꯃꯌꯥꯝꯗꯣ ꯁꯣꯝꯗ ꯄ꯭ꯔꯣꯕ꯭ꯂꯦꯝ ꯁꯣꯜꯕ ꯇꯧꯕꯤꯗꯣꯏꯅꯦꯕ꯫ ꯑꯗꯨꯅ ꯀꯩꯒꯨꯝꯕ ꯐꯦꯁꯕꯨꯛ ꯑꯦꯗꯚꯔꯇꯥꯏꯁꯃꯦꯟꯗ ꯅꯪꯉꯣꯟꯗ ꯌꯥꯝꯅ ꯑꯗꯨꯒꯤ ꯐꯦꯃꯤꯂꯤꯌꯔ ꯑꯣꯏꯔꯕ, ꯑꯗꯨꯒꯤ ꯅꯣꯂꯦꯖ ꯂꯩꯔꯕ, ꯅꯪꯅ ꯔꯤꯖꯜ ꯑꯣꯜꯔꯦꯗꯤ ꯑꯆꯤꯞ ꯇꯧꯔꯕ, ꯑꯣꯔ ꯌꯨꯇ꯭ꯌꯨꯕ ꯑꯦꯗꯚꯔꯇꯥꯏꯁꯃꯦꯟꯗꯒꯤ ꯅꯪ ꯔꯤꯖꯜ ꯑꯆꯤꯞ ꯇꯧꯔꯕ, ꯑꯗꯒꯤꯗꯤ ꯅꯪꯅ ꯒꯨꯒꯜ ꯑꯦꯗꯚꯔꯇꯥꯏꯁꯃꯦꯟꯗꯒꯤ ꯅꯪꯅ ꯔꯤꯖꯜ ꯑꯆꯤꯞ ꯇꯧꯕ ꯂꯩꯇꯥꯔꯗꯤ, then you can open ads agency. ꯁꯤꯗꯩꯁꯤꯗ ꯃꯤ ꯌꯥꯝ ꯆꯪꯕꯗ ꯏꯁꯥꯅ ꯏꯃꯨꯡꯗꯒꯤ ꯐꯝꯃꯣ, ꯑꯦꯅꯤꯋꯦꯔ ꯏꯟꯇꯔꯅꯦꯠ ꯑꯦꯕꯥꯏꯂꯦꯕꯜ ꯑꯣꯏꯕ ꯃꯐꯝꯗꯒꯤ ꯆꯠꯂꯣ, ꯀꯟꯇꯦꯛ ꯇꯧꯔ ꯃꯇꯨꯡꯗ ꯃꯣꯏꯒꯤ ꯑꯦꯗꯚꯔꯇꯥꯏꯁꯃꯦꯟ ꯆꯂꯥꯏꯕꯤꯔꯣ, ꯃꯣꯏ ꯔꯤꯖꯜ ꯐꯪꯒꯅꯤ꯫ Then ꯅꯪꯅ ꯑꯗꯨꯝ ꯃꯥꯒꯤ ꯔꯤꯄꯣꯔꯠ ꯑꯗꯨꯝ ꯊꯥꯕꯤꯒꯦ, ꯁ꯭ꯀ꯭ꯔꯤꯟꯁꯣꯠ ꯂꯧꯊꯣꯛꯀꯦꯔꯥ, ꯃꯥꯒꯤ ꯔꯤꯄꯣꯔꯠ ꯑꯃ ꯂꯧꯊꯣꯛꯄꯤꯔ ꯃꯣꯏꯗ ꯋꯥꯠꯁꯑꯦꯞꯇ ꯑꯣꯏꯒꯦꯔꯥ, ꯏꯃꯦꯜꯗ ꯑꯣꯏꯒꯦꯔꯥ, ꯇꯣꯏꯅ ꯊꯥꯕꯤꯔꯣ, then you can generate so much money. That's it. That's number 2, ads agency. Number 3ꯗ print on ꯗꯤꯃꯥꯟ꯫ ꯁꯦ, ꯄ꯭ꯔꯤꯟꯠ ꯑꯣꯟ ꯗꯤꯃꯥꯟ ꯍꯥꯏ ꯃꯇꯝꯗ, ꯄ꯭ꯔꯤꯟꯠ ꯑꯣꯟ ꯗꯤꯃꯥꯟꯗ ꯃꯈꯜ ꯃꯈꯜ ꯌꯥꯝ ꯂꯩꯈ꯭ꯔꯦ꯫ ꯃꯅꯤꯄꯨꯔꯗ ꯑꯣꯜꯔꯦꯗꯤ ꯅꯣꯔꯠ ꯏꯁꯇ ꯄ꯭ꯔꯤꯟꯠ ꯑꯣꯟ ꯗꯤꯃꯥꯟ ꯍꯧꯗꯣꯛꯄ ꯃꯤꯑꯣꯏ ꯀꯌꯥ ꯑꯃꯁꯨ ꯂꯩ꯫ ꯄ꯭ꯔꯤꯟꯠ ꯑꯣꯟ ꯗꯤꯃꯥꯟꯒꯤ ꯀꯥꯟꯅꯕꯁꯦ ꯑꯩꯅ ꯉꯁꯤ ꯑꯥꯏꯗꯤꯌꯥ, ꯇꯣꯉꯥꯟꯕ ꯑꯥꯏꯗꯤꯌꯥ ꯑꯃ ꯑꯣꯏꯅ ꯄꯤꯖꯔꯝꯒꯦ ꯄ꯭ꯔꯤꯟꯠ ꯑꯣꯟ ꯗꯤꯃꯥꯟꯗ꯫ ꯄ꯭ꯔꯤꯟꯠ ꯑꯣꯟ ꯗꯤꯃꯥꯟ ꯍꯥꯏꯅ ꯗꯥꯏꯔꯦꯛꯂꯤ ꯄ꯭ꯔꯤꯟꯠ ꯑꯣꯟ ꯗꯤꯃꯥꯟ ꯑꯣꯏꯅ ꯂꯩꯕꯤꯒꯅꯨ꯫ ꯁꯄꯣꯁ ꯅꯪꯅ ꯕ꯭ꯔꯦꯟ ꯑꯃ ꯍꯧꯗꯣꯛꯅꯤꯡꯉꯦ, ꯕ꯭ꯔꯦꯟ ꯑꯃ ꯍꯧꯗꯣꯛꯅꯤꯡꯕ ꯃꯇꯝꯗ ꯄ꯭ꯔꯤꯟꯠ ꯑꯣꯟ ꯗꯤꯃꯥꯟꯅ ꯅꯉꯣꯟꯗ ꯌꯥꯝꯅ ꯍꯦꯜꯞ ꯇꯧꯒꯅꯦꯕ꯫ ꯀꯩꯒꯤꯅꯣ ꯍꯥꯏꯕ ꯃꯇꯝꯗ ꯅꯪꯅ ꯉꯁꯤ ꯅꯪꯅ ꯏꯟꯚꯦꯟꯇꯔꯤ ꯀꯌꯥ ꯑꯃ, ꯐꯨꯔꯤꯠ ꯀꯌꯥ ꯑꯃ, ꯍꯨꯗꯤꯁ ꯀꯌꯥ ꯑꯃ, ꯀꯞ ꯀꯌꯥ ꯑꯃ ꯃꯌꯥꯝ ꯂꯧꯒꯗꯕ ꯃꯌꯥꯝꯁꯤꯡꯗꯣ ꯅꯪꯅ ꯀꯩꯒꯨꯝꯕ ꯅꯉꯣꯟꯗ ꯕꯤꯖꯤꯅꯦꯁ ꯑꯥꯏꯗꯤꯌꯥꯁ ꯀꯩꯝ ꯂꯩꯇ꯭ꯔꯦ, ꯄꯩꯁꯥ ꯀꯩꯝ ꯂꯩꯇ꯭ꯔꯦ ꯍꯥꯏ ꯇꯥꯔꯗꯤ ꯁꯤꯒꯤ ꯕꯤꯖꯤꯅꯦꯁ ꯑꯁꯤꯗꯒꯤ ꯍꯦꯟꯅ ꯍꯧꯗꯣꯛꯄꯤꯔꯣ꯫ ꯄꯩꯁꯥ ꯌꯥꯝ ꯂꯩꯇꯦ ꯅꯉꯣꯟꯗ, 5,000, 10,000 ꯈꯛ ꯂꯩ, ꯑꯣꯔ 4,000 ꯈꯛ ꯂꯩ, ꯁꯤꯒꯤ ꯕꯤꯖꯤꯅꯦꯁ ꯑꯥꯏꯗꯤꯌꯥꯁ ꯍꯥꯟꯅ ꯑꯦꯄ꯭ꯂꯥꯏ ꯇꯧꯕꯤꯌꯣ꯫ ꯄ꯭ꯔꯤꯟꯠ ꯑꯣꯟ ꯗꯤꯃꯥꯟꯁꯦ ꯀꯩꯗꯧꯒꯅꯤ ꯍꯥꯏꯕ ꯃꯇꯝꯗ, ꯁꯤꯁꯦ ꯃꯈꯜ ꯃꯈꯜ ꯌꯥꯝ ꯂꯩ, ꯄ꯭ꯔꯤꯟꯇꯤꯐꯥꯏ, ꯄ꯭ꯔꯤꯟꯠꯐꯨꯜ, ꯑꯗꯒꯤꯗꯤ ꯇꯤꯁꯄ꯭ꯔꯤꯡ, ꯁꯤ ꯃꯄꯥꯟꯒꯤ ꯉꯥꯛꯇꯅꯦ꯫ ꯁꯤꯗꯩꯁꯤꯗ ꯁꯄꯣꯁ ꯑꯩ ꯏꯟꯗꯤꯌꯥꯒꯤ ꯑꯦꯞ ꯑꯃ ꯁꯖꯦꯁ ꯇꯧꯔꯛꯀꯦ, ꯅꯥꯀꯟꯗ ꯌꯦꯡꯕꯤꯌꯨ꯫ ꯁꯤꯗꯩꯁꯤꯗ ꯄ꯭ꯔꯤꯟꯇꯣꯞ ꯍꯥꯏ, ꯁꯤꯗꯩꯁꯤꯗ ꯂꯣꯏ ꯑꯦꯕꯥꯏꯂꯦꯕꯜꯅꯦ꯫ ꯁꯤꯗꯩꯁꯤꯗ ꯍꯨꯗꯤꯁ, ꯇꯤ ꯁꯔꯠ, ꯑꯗꯒꯤꯗꯤ ꯀꯞ, ꯂꯣꯏ ꯑꯦꯕ꯭ꯔꯤꯊꯤꯡ ꯁꯤꯗꯩꯁꯤꯗ ꯂꯣꯏ ꯑꯦꯕꯥꯏꯂꯦꯕꯜ ꯑꯣꯏ꯫ ꯁꯤꯗꯩꯁꯤꯗ ꯃꯌꯥꯝ ꯌꯦꯡꯕꯤꯌꯨ, ꯁꯤꯗ ꯄ꯭ꯔꯥꯏꯁꯅꯆꯤꯡꯕ ꯀꯌꯥ ꯑꯃ ꯁꯤꯗꯩꯁꯤꯗ ꯂꯣꯏꯅꯃꯛ ꯎꯠꯂꯝꯃꯅꯤ꯫ ꯁꯤꯗꯩꯁꯤꯗ ꯏꯁꯥꯒꯤ ꯑꯣꯏꯕ ꯋꯦꯕꯁꯥꯏꯠ ꯑꯃ ꯍꯥꯡꯗꯣꯛꯄꯤꯔꯣ꯫ ꯋꯦꯕꯁꯥꯏꯠ ꯍꯥꯡꯗꯣꯛꯄꯤꯔ ꯃꯇꯨꯡꯗ ꯏꯁꯥꯒꯤ ꯗꯤꯖꯥꯏꯟ, ꯅꯪꯅ ꯀꯩꯒꯨꯝꯕ ꯑꯃ ꯍꯧꯗꯣꯛꯄꯗ, ꯄ꯭ꯔꯤꯟꯠ ꯑꯣꯟ ꯗꯤꯃꯥꯟ ꯍꯧꯗꯣꯛꯄꯗ ꯅꯪꯒꯤ ꯗꯤꯖꯥꯏꯟ ꯀꯌꯥ ꯑꯃ ꯅꯉꯣꯟꯗ ꯂꯩꯗꯣ, ꯅꯪꯒꯤ ꯗꯤꯖꯥꯏꯟꯗꯣ ꯇꯧꯕꯤꯔꯣ꯫ ꯗꯤꯖꯥꯏꯟ ꯇꯧꯕꯤꯔ ꯃꯇꯨꯡꯗ ꯗꯤꯖꯥꯏꯟꯁꯤꯗ ꯃꯦꯕꯤ ꯇꯤ ꯁꯔꯠꯇ ꯗꯤꯖꯥꯏꯟ ꯇꯧꯕ, ꯑꯗꯒꯤꯗꯤ ꯃꯦꯕꯤ ꯀꯞꯇ ꯗꯤꯖꯥꯏꯟ ꯇꯧꯕ, ꯅꯪꯒꯤ ꯕ꯭ꯔꯦꯟꯁꯤꯒꯤ ꯅꯪꯅ ꯐꯣꯔꯝ ꯇꯧꯕꯤꯔ ꯅꯪꯒꯤ ꯋꯦꯕꯁꯥꯏꯠꯇ ꯐꯖꯕ ꯑꯃ, ꯋꯦꯕꯁꯥꯏꯠ ꯑꯅꯥꯟꯕ ꯑꯃ ꯁꯦꯝꯕꯤꯔꯣ꯫ ꯁꯤꯗꯩꯁꯤꯗ ꯅꯪꯒꯤ ꯕ꯭ꯔꯦꯟꯁꯦ ꯔꯤꯄ꯭ꯔꯖꯦꯟ ꯇꯧꯕꯤꯔꯣ꯫ ꯏꯚꯟ ꯅꯪꯅ ꯅꯪꯒꯤ ꯄ꯭ꯔꯤꯟꯇꯣꯞꯀꯤ ꯀ꯭ꯋꯥꯂꯤꯇꯤ ꯀꯃꯥꯏꯅ ꯆꯦꯛ ꯇꯧꯒꯦ, ꯅꯪ ꯅꯁꯥꯅ ꯍꯥꯟꯅ ꯁꯦꯝꯄꯜ ꯀꯌꯥ ꯑꯃ ꯑꯣꯔꯗꯔ ꯇꯧꯕꯤꯔ, ꯃꯣꯏꯗ ꯁꯦꯝꯄꯜ ꯑꯃꯅꯤ ꯑꯣꯔꯗꯔ ꯇꯧꯕꯤꯔ ꯌꯦꯡꯕꯤꯔꯣ꯫ ꯌꯦꯡꯕꯤꯔ ꯃꯇꯨꯡ ꯅꯪꯅ ꯁꯦꯇꯤꯁꯐꯥꯏ ꯑꯣꯏꯇꯥꯔꯗꯤ, then go with it. ꯀꯩꯒꯤꯅꯣ ꯍꯥꯏꯕꯗ ꯁꯤꯗꯩꯁꯤꯗ ꯅꯪꯅ ꯄꯩꯁꯥ ꯌꯥꯝ ꯄꯨꯊꯣꯛꯄ ꯃꯊꯧ ꯇꯥꯗꯦ꯫ ꯁꯤꯗꯩꯁꯤꯗ ꯑꯣꯟꯂꯤ ꯅꯪ ꯇꯧꯗꯣꯏꯁꯦ, ꯀꯁꯇꯃꯔꯅ ꯅꯪꯉꯣꯟꯗ ꯅꯪꯒꯤ ꯋꯦꯕꯁꯥꯏꯠꯇꯣ ꯍꯥꯟꯅ ꯔꯤꯄ꯭ꯔꯖꯦꯟ ꯇꯧꯕꯤꯔꯣ꯫ ꯅꯪꯒꯤ ꯃꯥꯔꯀꯦꯇꯤꯡꯅꯆꯤꯡꯕ ꯄꯨꯁ, ꯏꯟꯁꯇꯥꯒ꯭ꯔꯥꯝꯗ, ꯐꯦꯁꯕꯨꯛꯇ ꯅꯪ ꯁꯤ ꯑꯞꯗꯦꯠ ꯇꯧꯕꯤꯔꯣ, ꯅꯪꯒꯤ ꯗꯤꯖꯥꯏꯟ ꯀꯌꯥ ꯑꯃ, ꯑꯗꯒꯤ ꯁꯤ ꯃꯤꯑꯣꯏꯕꯗ ꯌꯧꯍꯟꯕꯤꯔꯣ꯫ ꯑꯃꯅꯤ ꯍꯥꯟꯅ ꯑꯣꯔꯗꯔ ꯇꯧꯕꯤꯔꯣ, ꯑꯗꯒꯤ ꯅꯪꯒꯤ ꯁꯤ ꯕ꯭ꯔꯦꯟ ꯄ꯭ꯔꯣꯃꯣꯁꯟ ꯇꯧꯕꯤꯔꯣ, ꯅꯪꯅ ꯈꯪꯅ ꯆꯥꯟꯅꯕ ꯀꯌꯥ, ꯃꯣꯗꯦꯜ ꯀꯌꯥ ꯑꯃꯗ ꯁꯤ ꯂꯤꯠꯍꯟꯕꯤꯔꯣ, ꯌꯦꯡꯍꯟꯕꯤꯔꯣ, ꯑꯦꯗꯚꯔꯇꯥꯏꯁꯃꯦꯟ, ꯑꯗꯩꯗꯤ ꯒ꯭ꯔꯣ ꯂꯥꯛꯑꯅꯤ꯫ ꯑꯗꯩꯗꯤ ꯃꯤꯅ ꯑꯣꯔꯗꯔ ꯀꯌꯥ ꯑꯃ ꯂꯥꯛꯄ ꯃꯇꯝꯗ ꯅꯪꯅ ꯇꯧꯗꯣꯏꯁꯦ ꯑꯣꯟꯂꯤ ꯄ꯭ꯔꯤꯟꯇꯣꯞꯇ ꯅꯪꯅ ꯑꯣꯔꯗꯔ ꯇꯧꯔꯅꯤ, then ꯄ꯭ꯔꯤꯟꯇꯣꯞꯅ ꯗꯦꯂꯤꯚꯔꯤꯗꯤ ꯑꯦꯕ꯭ꯔꯤꯊꯤꯡ ꯅꯪꯉꯣꯟꯗ ꯗꯦꯂꯤꯚꯔꯤ ꯍꯥꯟꯅ ꯇꯧꯔ ꯅꯪꯅ ꯀꯣꯟꯅ ꯗꯦꯂꯤꯚꯔ ꯇꯧꯒꯦꯁꯨ ꯌꯥꯏ, ꯑꯗꯩꯗꯤ ꯄ꯭ꯔꯤꯟꯇꯣꯞꯅ ꯑꯦꯕ꯭ꯔꯤꯊꯤꯡ ꯗꯦꯂꯤꯚꯔꯤꯗꯤ ꯀꯩꯗꯩ ꯂꯣꯏ ꯍꯦꯟꯗꯜ ꯇꯧꯍꯟꯒꯦꯁꯨ ꯌꯥꯔꯦ꯫ ꯁꯄꯣꯁ ꯁꯤꯗꯩꯁꯤꯗ ꯅꯪꯒꯤ ꯄ꯭ꯔꯣꯐꯤꯠ ꯃꯥꯔꯖꯤꯟ ꯄꯤꯛꯄ ꯌꯥꯏ, ꯕꯠ ꯃꯥꯔꯖꯤꯟ ꯄꯤꯛꯄ ꯇꯥꯔꯁꯨ ꯁꯤꯗꯩꯁꯤꯗ ꯅꯪꯒꯤ ꯐꯥꯔꯁꯇ ꯅꯪꯒꯤ ꯏꯟꯀꯝ ꯃꯆꯥ ꯑꯃ ꯑꯣꯏꯔꯁꯨ ꯂꯥꯛꯑꯦ꯫ ꯂꯥꯛꯑ ꯃꯇꯨꯡꯗ ꯁꯤꯗꯩꯁꯤꯗ ꯑꯦꯠ the ꯁꯦꯝ ꯇꯥꯏꯝ ꯅꯪ ꯅꯁꯥꯒꯤ ꯕ꯭ꯔꯦꯟ ꯑꯃ ꯕꯤꯜ ꯇꯧꯔꯤꯅꯦ꯫ ꯂꯥꯛꯏꯕ ꯆꯍꯤ ꯀꯌꯥꯗ ꯅꯪꯅ ꯑꯗꯨ ꯑꯣꯏꯇꯥꯔꯗꯤ ꯍꯌꯦꯡ ꯅꯪꯅ ꯅꯪ ꯅꯁꯥꯒꯤ ꯕ꯭ꯔꯦꯟ ꯑꯣꯟꯊꯣꯔꯛꯄ ꯃꯇꯝꯗꯁꯨ ꯃꯤꯅ ꯑꯀꯥꯏꯕ ꯂꯩꯔꯔꯣꯏ꯫ ꯐꯥꯔꯁꯇ ꯍꯧꯗꯣꯛꯄꯒꯤ ꯁ꯭ꯀ꯭ꯔꯦꯆꯅꯦ ꯃꯌꯥꯝ꯫ ꯑꯗꯨꯅ ꯄ꯭ꯔꯤꯟꯠ ꯑꯣꯟ ꯗꯤꯃꯥꯟꯁꯦ ꯅꯁꯥꯅ ꯍꯧꯗꯣꯛꯄ ꯌꯥꯔꯦ, ꯃꯈꯜ ꯃꯈꯜ ꯇꯧꯕ ꯌꯥꯏ꯫ ꯑꯗꯨꯅ ꯄ꯭ꯔꯤꯟꯇꯣꯞ ꯑꯦꯄ꯭ꯂꯥꯏ ꯇꯧꯕꯤꯌꯨ꯫ ꯁꯤꯗꯩꯁꯤꯗ ꯏꯟꯗꯤꯌꯥꯒꯤ ꯕ꯭ꯔꯦꯟꯅꯤ, ꯆꯦꯟꯅꯥꯏ, ꯇꯥꯃꯤꯜ ꯅꯥꯗꯨꯗꯒꯤꯅꯤ꯫ ꯃꯁꯤꯗꯒꯤ ꯅꯪꯅ ꯂꯣꯏ ꯁꯤꯖꯤꯟꯅ, ꯃꯄꯥꯟꯗꯒꯤ ꯅꯪꯅ ꯀꯩꯒꯨꯝꯕ ꯗꯣꯂꯔꯗ ꯂꯧ ꯇꯥꯔꯗꯤ ꯅꯉꯣꯟꯗ ꯄꯩꯁꯥ ꯀꯌꯥꯝ ꯂꯥꯛꯀꯅꯤ, ꯄ꯭ꯔꯣꯕ꯭ꯂꯦꯝ ꯀꯌꯥꯝ ꯂꯥꯛꯀꯅꯤ꯫ ꯑꯗꯨꯅ ꯁꯤꯗ ꯐꯣꯀꯁ ꯇꯧꯕꯤꯌꯨ, ꯄ꯭ꯔꯤꯟꯠ ꯑꯣꯟ ꯗꯤꯃꯥꯟ꯫ ꯅꯝꯕꯔ 3꯫ ꯅꯝꯕꯔ 4ꯗ ꯗꯤꯖꯤꯇꯦꯜ ꯄ꯭ꯔꯗꯛꯁ꯫ ꯗꯤꯖꯤꯇꯦꯜ ꯄ꯭ꯔꯗꯛꯁꯇ ꯁꯝꯅ ꯍꯥꯏꯔꯕ ꯃꯇꯝꯗ ꯏ-ꯕꯨꯛ ꯂꯩꯈ꯭ꯔꯦ, ꯑꯗꯒꯤꯗꯤ ꯇꯦꯝꯄ꯭ꯂꯦꯠꯁ ꯂꯩ꯫ ꯇꯦꯝꯄ꯭ꯂꯦꯠꯁ ꯍꯥꯏꯕ ꯃꯇꯝꯗ ꯒ꯭ꯔꯥꯐꯤꯛ ꯗꯤꯖꯥꯏꯅꯤꯡ ꯇꯦꯝꯄ꯭ꯂꯦꯠꯁ, ꯑꯗꯒꯤꯗꯤ ꯋꯦꯕꯁꯥꯏꯠ ꯊꯤꯝꯁ, ꯑꯦꯛꯁꯦꯇ꯭ꯔꯥ꯫ ꯁꯤꯒꯨꯝꯕ ꯀꯌꯥꯁꯦ ꯅꯪꯅ ꯀꯩꯒꯨꯝꯕ ꯍꯩꯕ, ꯁꯤꯗ ꯂꯣꯏꯅꯃꯛ ꯍꯩꯇꯦ ꯌꯥꯗꯦ ꯍꯥꯏꯕ ꯂꯩꯇꯦꯀꯣ꯫ ꯁꯄꯣꯁ ꯅꯪꯅ ꯏ-ꯕꯨꯛ ꯍꯥꯏꯔꯗꯤ, ꯁꯄꯣꯁ ꯅꯪꯁꯦ ꯅꯣꯂꯦꯖ ꯀꯌꯥ ꯑꯃ ꯂꯩꯕ, ꯁꯦꯜꯁꯀꯤ ꯅꯣꯂꯦꯖ ꯀꯌꯥ ꯑꯃ ꯂꯩꯕ, ꯑꯣꯔ ꯕꯤꯖꯤꯅꯦꯁꯀꯤ ꯅꯣꯂꯦꯖ ꯀꯌꯥ ꯑꯃ ꯂꯩꯕ, ꯑꯣꯔ ꯕꯣꯗꯤ ꯕꯤꯜꯗꯤꯡꯒꯤ ꯅꯣꯂꯦꯖ ꯀꯌꯥ ꯑꯃ ꯂꯩꯕ, ꯑꯗꯒꯤꯗꯤ ꯁꯤꯒꯨꯝꯕ ꯐꯨꯗꯀꯨꯝꯕꯒꯤ ꯅꯣꯂꯦꯖ ꯀꯌꯥ, ꯅ꯭ꯌꯨꯇ꯭ꯔꯤꯁꯟꯒꯤ ꯅꯣꯂꯦꯖ ꯀꯌꯥ ꯑꯃ ꯂꯩꯕ, ꯁꯤꯗꯩꯁꯤꯗ ꯅꯪꯅ ꯏ-ꯕꯨꯛ ꯏꯔꯦ, ꯄꯦꯖ 10 ꯄꯦꯖꯀꯤ ꯑꯣꯏꯒꯦꯔꯥ, 20 ꯄꯦꯖꯀꯤ ꯑꯣꯏꯒꯦꯔꯥ, 15 ꯄꯦꯖꯀꯤ ꯑꯣꯏꯒꯦꯔꯥ, 5 ꯄꯦꯖꯦꯁꯀꯤ ꯑꯣꯏꯒꯦꯔꯥ, ꯅꯪꯅ ꯏ-ꯕꯨꯛ ꯃꯆꯥ ꯑꯃ ꯏꯔꯦ꯫ ꯁꯤꯒꯤ ꯏ-ꯕꯨꯛꯁꯦ ꯀꯩꯅꯣ? ꯁꯤꯁꯦ ꯅꯪꯒꯤ ꯄꯦꯁꯤꯚ ꯏꯟꯀꯝꯅꯦ꯫ ꯋꯥꯟꯁ ꯅꯪꯅ ꯁꯤ ꯑꯞꯂꯣꯗ ꯇꯧꯈꯤꯕ ꯃꯇꯝꯗ, ꯆꯞ ꯃꯥꯟꯅꯅ ꯀꯣꯔꯁ ꯀ꯭ꯔꯤꯌꯦꯁꯟꯒ ꯆꯞ ꯃꯥꯟꯅꯅ ꯅꯪꯅ ꯄꯨꯁ ꯇꯧꯕ ꯃꯇꯝꯗ, ꯁꯤꯁꯨ ꯃꯤꯉꯣꯟꯗ ꯁꯤꯒꯤ ꯚꯦꯂ꯭ꯌꯨꯁꯦ ꯅꯪꯅ ꯄꯤꯕ ꯃꯇꯝꯗ, ꯑꯩꯒꯤ ꯁꯨꯃꯥꯏꯅ ꯏ-ꯕꯨꯛ ꯂꯩ, ꯁꯤꯒꯤ ꯏ-ꯕꯨꯛꯁꯤꯗ ꯑꯩꯅ ꯅ꯭ꯌꯨꯇ꯭ꯔꯤꯁꯟꯒꯤ ꯁꯤꯗꯩꯁꯤꯗ ꯚꯦꯂ꯭ꯌꯨ, ꯅ꯭ꯌꯨꯇ꯭ꯔꯤꯁꯟꯒꯤ ꯚꯦꯂ꯭ꯌꯨ ꯀꯌꯥ ꯑꯃ ꯑꯩꯅ ꯁꯤꯗ ꯄꯤꯖꯩ ꯍꯥꯏꯕꯅꯦꯕ꯫ ꯑꯗꯒꯤ ꯁꯦꯜꯁꯀꯤ ꯑꯥꯏꯗꯤꯌꯥꯁ ꯀꯌꯥ ꯑꯃ ꯁꯤꯗ ꯌꯥꯎꯖꯩ, ꯑꯩꯅ ꯏꯁꯥꯃꯛꯇ ꯑꯄ꯭ꯂꯥꯏ ꯇꯧꯖꯔꯛꯄ ꯄꯣꯠ ꯃꯌꯥꯝꯁꯤꯡꯗꯣ ꯍꯥꯏꯕꯅꯆꯤꯡꯕ ꯁꯨꯃꯥꯏꯅ ꯅꯪꯅ ꯄꯨꯁ ꯇꯧꯕ ꯃꯇꯝꯗ ꯃꯤꯑꯣꯏꯕꯗ ꯀꯥꯟꯅꯕ ꯐꯪ ꯇꯥꯔꯗꯤ, ꯁꯄꯣꯁ ꯃꯤꯑꯣꯏꯕꯅ ꯑꯗꯨꯝ ꯂꯩꯈꯤꯗꯣꯏꯅꯦ꯫ ꯁꯄꯣꯁ ꯅꯪꯅ ꯍꯥꯏꯕ ꯃꯇꯝꯗ, ꯁꯤꯗꯩꯁꯦ ꯑꯥꯏꯗꯤꯌꯥ ꯑꯃ ꯄꯤꯖꯔꯝꯒꯦꯕ꯫ ꯁꯄꯣꯁ ꯀꯩꯒꯨꯝꯕ ꯏꯕꯨꯛ ꯑꯃꯅ ꯃꯄꯥꯟ ꯂꯝꯗ ꯁꯦꯜꯁꯀꯤ ꯏꯕꯨꯛ ꯑꯃꯗ ꯁꯄꯣꯁ ꯀꯩꯅꯣ, ꯅꯪ ꯅꯁꯥꯒꯤ ꯌꯨꯅꯤꯛꯅꯦ, ꯃꯥꯅ ꯁꯄꯣꯁ 520ꯗ ꯌꯣꯜꯂꯦ, 400ꯗ ꯌꯣꯜꯂꯦ, ꯑꯗꯨ ꯑꯣꯏꯇꯥꯔꯗꯤ ꯅꯪꯅ ꯈꯤꯇꯪ ꯃꯥꯔꯖꯤꯟꯗꯣ ꯈꯤꯇꯪ ꯍꯟꯊꯕꯤꯌꯨ, 199ꯒꯨꯝꯕꯗ, ꯑꯗꯒꯤꯗꯤ 200 ꯀꯩꯅꯣꯗ ꯅꯪ ꯅꯧꯔꯤꯕ, ꯅꯪ ꯅꯧꯔꯤ ꯀꯝꯄꯤꯇꯤꯁꯟ ꯊꯣꯛꯂꯛꯏꯅꯦ꯫ ꯑꯗꯨ ꯑꯣꯏꯇꯥꯔꯗꯤ ꯅꯪꯅ ꯍꯣꯡꯅ ꯌꯣꯟꯕ ꯃꯇꯝꯗ ꯃꯤꯑꯣꯏꯕꯅ ꯅꯪꯅ ꯍꯣꯡꯅ, ꯍꯣꯡꯕ ꯍꯥꯏꯕꯁꯤ ꯃꯤꯑꯣꯏꯕꯅ ꯂꯩꯕ ꯉꯝꯕ, ꯑꯐꯣꯔꯗ ꯇꯧꯕ ꯉꯝꯕ ꯄꯣꯠꯇꯣ ꯄꯤ ꯇꯥꯔꯗꯤ ꯍꯌꯦꯡ ꯅꯪꯒꯤ ꯄꯣꯠꯇꯨꯅ ꯐꯔꯝ ꯇꯥꯔꯗꯤ ꯃꯊꯪ ꯃꯊꯪ ꯅꯪꯒꯤ ꯃꯥꯔꯖꯤꯟꯗꯣ ꯍꯦꯟꯒꯠꯂꯛꯀꯥꯟꯗ ꯅꯪ ꯋꯥꯡꯈꯠꯈꯤꯕ ꯃꯇꯝꯗ ꯃꯤꯅ ꯊꯥꯖꯕ ꯀꯌꯥ ꯑꯃ ꯂꯥꯛꯀꯅꯤ꯫ ꯑꯗꯨꯅ ꯐꯥꯔꯁꯇ ꯏꯕꯨꯛ, ꯀꯩꯒꯨꯝꯕ ꯅꯪ ꯂꯥꯏꯔꯤꯛ ꯏꯕ ꯑꯣꯔ ꯅꯣꯂꯦꯖ, ꯁꯤꯗꯩꯁꯦ ꯄꯔꯐꯦꯛ ꯑꯣꯏꯗꯕ ꯌꯥꯗꯦ ꯍꯥꯏꯕ ꯂꯩꯇꯦ, ꯅꯪꯅ ꯏꯔꯤꯕ ꯄꯣꯠꯇꯨ ꯃꯤꯉꯣꯟꯗ ꯚꯦꯂꯨ ꯐꯪꯍꯟꯒꯗꯕ꯫ So that's the first point. Number 2ꯗ templates. ꯁꯝꯅ ꯍꯥꯏꯔꯕ ꯃꯇꯝꯗ ꯇꯦꯝꯄ꯭ꯂꯦꯠꯁꯇ ꯗꯤꯖꯥꯏꯅꯤꯡ, ꯅꯪꯉꯣꯟꯗ ꯗꯤꯖꯥꯏꯅꯤꯡ ꯍꯩꯕ, ꯍꯥꯏꯕꯗꯤ ꯑꯦꯅꯤ ꯀꯥꯏꯟ ꯑꯣꯐ ꯗꯤꯖꯥꯏꯅꯤꯡ, ꯅꯪ ꯃꯥꯔꯀꯦꯇꯤꯡꯒꯤ ꯗꯤꯖꯥꯏꯅꯤꯡ ꯍꯩꯕ, ꯑꯗꯒꯤꯗꯤ ꯕ꯭ꯔꯣꯆꯔ ꯁꯥꯕ, ꯐ꯭ꯂꯥꯏꯌꯔ ꯁꯥꯕ, ꯁꯤꯒꯨꯝꯕꯅꯆꯤꯡꯕ ꯅꯪꯉꯣꯟꯗ ꯀꯩꯒꯨꯝꯕ ꯁꯤꯒꯨꯝꯕꯒꯤ ꯑꯥꯏꯗꯤꯌꯥ ꯂꯩꯕ ꯇꯥꯔꯕ, ꯑꯦꯅꯤ ꯀꯥꯏꯟ ꯑꯣꯐ ꯇꯦꯝꯄ꯭ꯂꯦꯠꯁꯇ, ꯑꯗꯨꯒꯤ ꯇꯦꯝꯄ꯭ꯂꯦꯠꯁꯇꯣ ꯅꯪ ꯅꯁꯥꯅ ꯋꯦꯕꯁꯥꯏꯠꯇ, ꯅꯁꯥꯒꯤ ꯋꯦꯕꯁꯥꯏꯠꯇ ꯔꯤꯄ꯭ꯔꯖꯦꯟ ꯇꯧꯕꯤꯔꯣ꯫ ꯋꯦꯕꯁꯥꯏꯠ ꯇꯧꯕꯤꯔ ꯃꯇꯨꯡ, ꯁꯤ ꯋꯦꯕꯁꯥꯏꯠꯇ ꯍꯥꯞꯄꯤꯔ ꯃꯇꯨꯡꯗ ꯁꯤꯗꯩꯁꯦ ꯃꯊꯪ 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 ꯁꯤ ꯅꯪꯒꯤ ꯁꯦꯜ ꯇꯧꯕ ꯌꯥꯏ꯫ ꯏꯚꯟ ꯅꯪꯒꯤ ꯐꯣꯇꯣꯒ꯭ꯔꯥꯐꯤ, ꯅꯪꯒꯤ ꯚꯤꯗꯤꯑꯣꯒ꯭ꯔꯥꯐꯤ, ꯁꯤꯒꯨꯝꯕꯅꯆꯤꯡꯕ ꯀꯌꯥꯁꯤ ꯅꯪ ꯃꯌꯥꯝꯗ ꯌꯣꯟꯕ ꯌꯥꯏ꯫ ꯅꯪꯒꯤ ꯋꯦꯕꯁꯥꯏꯠꯇ ꯌꯣꯟꯕ ꯇꯥꯔꯗꯤ ꯉꯁꯥꯏꯒꯤ ꯔꯣꯌꯦꯜꯇꯤꯗ ꯊꯝꯕ ꯃꯇꯝꯗ ꯃꯤꯑꯣꯏꯕ ꯀꯌꯥ ꯑꯃꯅ ꯗꯔꯀꯥꯔ ꯂꯩꯕ ꯉꯥꯛꯇꯅꯦꯕ ꯁꯤ ꯄꯣꯠ ꯃꯌꯥꯝꯁꯤꯡꯁꯦ꯫ ꯉꯁꯥꯏꯒꯤ ꯃꯥꯅ ꯍꯩꯇꯕ ꯃꯌꯥꯝ, ꯃꯤꯑꯣꯏꯕꯒꯤ ꯃꯇꯝ ꯀꯌꯥ ꯑꯃ ꯅꯪ ꯁꯦꯞ ꯇꯧꯕꯤꯅꯤ, ꯃꯥꯅ ꯁꯥꯕ ꯉꯝꯗ꯭ꯔꯤꯕ, ꯃꯥꯅ ꯄꯩꯁꯥ ꯃꯥꯡꯍꯟꯒꯗꯕ ꯃꯌꯥꯝꯁꯤꯡꯗꯣ ꯅꯪꯅ ꯍꯣꯡꯅ ꯄꯤ꯫ ꯕꯠ ꯗꯤꯐ꯭ꯔꯦꯟꯁꯁꯦ ꯁꯨꯃꯥꯏꯅ ꯊꯝꯕꯤꯌꯨ꯫ ꯃꯄꯥꯟ ꯂꯝꯗ ꯀꯩꯒꯨꯝꯕ ꯁꯤꯁꯤꯅ ꯕꯣꯛꯁ ꯑꯃꯗ, ꯕꯟꯗꯜ ꯑꯃꯗ 2000 ꯔꯨꯄꯤꯁ ꯄꯤ ꯇꯥꯔꯦ, ꯅꯪꯅ ꯅꯪꯒꯤ ꯕꯟꯗꯜꯗꯣ ꯁꯄꯣꯁ 500 ꯔꯨꯄꯤꯁꯇ, 600 ꯔꯨꯄꯤꯁꯇ ꯍꯥꯟꯅ ꯄꯤꯊꯣꯛꯄꯤꯌꯨ꯫ ꯅꯪꯒꯤ ꯃꯤꯡ ꯍꯥꯟꯅ ꯁꯦꯝꯕꯤꯌꯨ, ꯅꯪꯒꯤ ꯊꯥꯖꯕꯗꯣ ꯍꯥꯟꯅ ꯀ꯭ꯔꯤꯌꯦꯠ ꯇꯧꯕꯤꯌꯨ꯫ ꯑꯗꯨꯀꯥꯟꯗ ꯃꯌꯥꯝꯗ ꯑꯐꯣꯔꯗ ꯇꯧꯕ ꯉꯝꯕꯗꯣ ꯄꯤ ꯇꯥꯔꯗꯤ, ꯑꯗꯨꯒꯤ 100 ꯇꯥꯏꯝꯁ, 1000 ꯇꯥꯏꯝꯁ, 10,000 ꯇꯥꯏꯝꯁ ꯅꯉꯣꯟꯗ ꯚꯦꯂꯨ ꯀꯌꯥꯝ, ꯅꯉꯣꯟꯗ ꯄꯦꯁꯤꯚ ꯏꯟꯀꯝ ꯑꯣꯏꯅ ꯂꯥꯛꯀꯅꯤ꯫ ꯁꯤ ꯋꯥꯟ ꯇꯥꯏꯝ ꯀ꯭ꯔꯤꯌꯦꯠ ꯇꯧꯈ꯭ꯔ ꯂꯣꯏ, ꯁꯤ ꯃꯤꯑꯣꯏꯕꯗ ꯚꯦꯂꯨ ꯄꯤꯈꯤ ꯇꯥꯔꯗꯤ ꯑꯗꯨꯝ ꯂꯥꯛꯇꯣꯏ ꯂꯩꯔꯕꯅꯦ꯫ ꯑꯗꯨꯅ ꯁꯤ ꯇꯦꯝꯄ꯭ꯂꯦꯠꯁꯀꯨꯝꯕ, ꯑꯗꯒꯤ ꯋꯦꯕꯁꯥꯏꯠ ꯊꯤꯝꯁ ꯍꯥꯏꯔꯣ꯫ ꯁꯄꯣꯁ ꯅꯪꯒꯤ ꯋꯦꯕꯁꯥꯏꯠ ꯀ꯭ꯔꯤꯌꯦꯇꯔꯅꯦ, ꯅꯪꯒꯤ ꯋꯦꯕꯁꯥꯏꯠꯀꯤ ꯊꯤꯝ ꯑꯅꯥꯟ ꯑꯅꯥꯟꯕ ꯁꯥꯕ꯫ ꯁꯄꯣꯁ ꯋꯦꯕꯁꯥꯏꯠꯀꯤ ꯁꯣꯄꯤꯐꯥꯏꯒꯤ ꯋꯦꯕꯁꯥꯏꯠ ꯊꯤꯝꯗ 16,000, 30,000, 40,000 ꯄꯤꯔꯤ ꯃꯌꯥꯝꯁꯤꯡꯁꯦ ꯀꯩꯒꯨꯝꯕ ꯅꯪꯅ 7,000ꯗ, 6,000ꯗ ꯅꯪꯅ ꯁꯤꯁꯦ ꯗꯦꯂꯤꯚꯔ ꯇꯧꯕ ꯉꯝ ꯇꯥꯔꯗꯤ ꯃꯤꯑꯣꯏꯕ ꯀꯌꯥ ꯑꯃꯗ, not only in Manipur, entire North East, entire Indiaꯗ, all globallyꯗ ꯅꯪꯅ ꯍꯦꯜꯞ ꯇꯧꯕ ꯌꯥꯔꯦ꯫ ꯃꯤꯑꯣꯏꯕ ꯂꯣꯏ ꯗꯔꯀꯥꯔ ꯂꯩꯕ ꯉꯥꯛꯇꯅ ꯋꯦꯕꯁꯥꯏꯠ ꯊꯤꯝ ꯍꯥꯏꯕꯁꯦ꯫ ꯐꯖꯕ ꯅꯪꯅ ꯄꯤꯕ ꯉꯝ ꯇꯥꯔꯗꯤ, ꯍꯣꯡꯅ ꯃꯤꯉꯣꯟꯗ ꯄꯤꯕ ꯉꯝ ꯇꯥꯔꯗꯤ, you can make so much money. ꯁꯨꯃꯥꯏꯅ ꯇꯧꯗꯅ ꯅꯪꯒꯤ ꯇꯦꯝꯄ꯭ꯂꯦꯠꯁ ꯀꯌꯥ ꯑꯃ, ꯃꯈꯜ ꯃꯈꯜꯒꯤ ꯅꯪꯅ ꯇꯧꯅꯤꯡ ꯀꯨꯁꯤ ꯀꯌꯥ ꯑꯃ ꯇꯧꯕ, ꯑꯗꯨꯅ ꯅꯪꯒꯤ ꯕꯤꯖꯤꯅꯦꯁꯁꯦ ꯒ꯭ꯔꯣ ꯇꯧꯕ ꯌꯥꯏ꯫ ꯑꯩꯗꯤ ꯁꯤꯒꯤ ꯕꯤꯖꯤꯅꯦꯁ, ꯗꯤꯖꯤꯇꯦꯜ ꯄ꯭ꯔꯗꯛꯁ ꯍꯥꯏꯗꯤ ꯗꯤꯖꯤꯇꯦꯜ ꯄ꯭ꯔꯗꯛꯁ ꯅꯉꯣꯟꯗ ꯀꯩꯝ ꯆꯪꯗꯦ꯫ ꯗꯤꯖꯤꯇꯦꯜ ꯄ꯭ꯔꯗꯛ ꯆꯪꯉꯤꯁꯦ ꯅꯪ ꯗꯤꯖꯥꯏꯅꯤꯡ, ꯅꯪꯒꯤ ꯑꯥꯏꯗꯤꯌꯥꯁꯤ ꯆꯪꯉꯣ, ꯋꯥꯟ ꯇꯥꯏꯝ ꯑꯃꯨꯛꯇꯪ ꯍꯥꯞꯀꯠꯄꯤꯔꯣ, then you can make so much money. Continue push ꯇꯧꯕꯤꯌꯨ, ꯂꯦꯞꯄ ꯅꯥꯏꯗꯅ ꯄꯨꯁ ꯇꯧꯕꯤꯌꯨ꯫ ꯀꯣꯔꯁꯀ ꯆꯞ ꯃꯥꯟꯅꯩ, ꯅꯉꯣꯟꯗ ꯒ꯭ꯔꯣꯊ ꯀꯌꯥ ꯑꯃ ꯂꯥꯛꯀꯅꯤ꯫ So that's number 4. Number 4ꯗ ꯀꯩꯅꯣ? Digital products. Number 5ꯇ online coaching. Online coaching ꯍꯥꯏꯕꯁꯦ ꯁꯤꯗꯩꯁꯤꯗ ꯃꯌꯥꯝꯗ ꯀꯟꯐ꯭ꯌꯨꯖꯟ ꯀꯌꯥ ꯑꯃ ꯂꯩꯔꯤꯕ, ꯑꯣꯟꯂꯥꯏꯟ ꯀꯣꯆꯤꯡ, ꯑꯣꯟꯂꯥꯏꯟ ꯀꯣꯆꯤꯡ ꯍꯥꯏꯕꯁꯦ꯫ ꯑꯣꯟꯂꯥꯏꯟ ꯀꯣꯆꯤꯡꯁꯦ ꯁꯄꯣꯁ ꯅꯪꯁꯦ ꯐꯤꯖꯤꯛꯁꯀꯤ ꯑꯣꯖꯥ ꯑꯣꯏꯔꯝꯕ ꯌꯥꯏ, ꯀꯦꯃꯦꯁꯇ꯭ꯔꯤ ꯑꯣꯖꯥ ꯑꯣꯏꯔꯝꯕ ꯌꯥꯏ, ꯃꯦꯊꯁꯀꯤ ꯑꯣꯖꯥ ꯑꯣꯏꯔꯝꯕ ꯌꯥꯏ, ꯑꯗꯒꯤꯗꯤ ꯅꯪꯁꯦ ꯏꯪꯂꯤꯁꯀꯤ ꯑꯣꯖꯥ ꯑꯣꯏꯔꯝꯕ ꯌꯥꯏ, ꯑꯗꯒꯤꯗꯤ ꯅꯪꯁꯦ ꯕꯤꯖꯤꯅꯦꯁꯀꯤ ꯀꯣꯆ ꯑꯣꯏꯔꯝꯕ ꯌꯥꯏ, ꯑꯗꯒꯤꯗꯤ ꯄꯔꯁꯅꯦꯂꯤꯇꯤ ꯗꯦꯕꯂꯞꯃꯦꯟ ꯀꯣꯆ, ꯃꯥꯏꯟꯁꯦꯠꯀꯤ ꯀꯣꯆ ꯑꯣꯏꯔꯝꯕ ꯌꯥꯏ, ꯑꯗꯒꯤꯗꯤ ꯅ꯭ꯌꯨꯇ꯭ꯔꯤꯁꯟꯒꯤ ꯀꯣꯆ ꯑꯣꯏꯔꯝꯕ ꯌꯥꯏ, ꯅꯪꯉꯣꯟꯗ ꯀꯌꯥꯝ ꯂꯩꯔꯝꯕ ꯌꯥꯏꯕ꯫ ꯁꯤ ꯄꯣꯠ ꯃꯌꯥꯝꯁꯤꯒ ꯅꯪꯅ ꯍꯧꯖꯤꯛ ꯃꯃꯥꯡꯗ ꯅꯪꯒꯤ ꯑꯣꯐꯤꯁ ꯑꯃ, ꯅꯪꯒꯤ ꯏꯟꯁꯇꯤꯇ꯭ꯌꯨꯠ ꯑꯃ ꯍꯥꯡꯗꯕ ꯌꯥꯗꯕ, ꯑꯗꯒꯤ ꯁꯤꯒꯨꯝꯕ ꯄꯩꯁꯥ ꯀꯌꯥꯝ ꯆꯪꯗꯕ ꯌꯥꯗꯕ ꯄꯣꯠꯁꯦ ꯁꯤꯗꯒꯤ ꯊꯣꯛꯄꯤꯔꯛꯀꯅꯤ꯫ ꯍꯧꯖꯤꯛꯇꯤ ꯅꯪꯒꯤ ꯋꯦꯕꯤꯅꯥꯔ ꯀꯌꯥ ꯑꯃ, ꯋꯥꯔꯛꯁꯣꯞ ꯀꯌꯥ ꯑꯃ, ꯆꯦꯂꯦꯟꯖꯦꯁ ꯀꯌꯥ ꯑꯃ ꯊꯝꯃꯀꯥꯟꯗ ꯅꯪꯒꯤ ꯀꯣꯟꯇꯦꯟꯁꯦ, ꯚꯦꯔꯥꯏꯇꯤꯁ ꯑꯣꯐ ꯀꯣꯟꯇꯦꯟꯁ ꯄꯤꯔꯀꯥꯟꯗ ꯃꯤꯑꯣꯏꯕꯗ ꯅꯪꯒꯤ ꯚꯦꯂ꯭ꯌꯨꯗꯣ ꯗꯦꯂꯤꯚꯔ ꯇꯧꯕ ꯉꯝ ꯇꯥꯔꯗꯤ, ꯁꯤꯗꯩꯁꯤꯗ ꯅꯪꯅ ꯑꯣꯟꯂꯥꯏꯟꯗ ꯈ꯭ꯋꯥꯏ ꯐꯥꯔꯁꯇ ꯑꯣꯟꯂꯥꯏꯟ ꯀꯣꯆꯤꯡ ꯇꯧꯕ ꯃꯇꯝꯗ ꯅꯪꯉꯣꯟꯗ ꯇꯥꯏꯃꯤꯡꯗ, ꯍꯥꯏꯕꯗꯤ ꯃꯥꯒꯤ ꯇꯥꯏꯃꯤꯡ ꯃꯇꯝ ꯆꯥꯗ꯭ꯔꯦ, ꯁꯤꯗ ꯃꯤꯑꯣꯏꯕꯒꯤ ꯋꯥꯔꯛ ꯁ꯭ꯀꯦꯖꯨꯜꯗ ꯗꯤꯁꯇꯔꯕ ꯇꯧꯔꯣꯏ꯫ ꯅꯨꯡꯗꯥꯡꯗ ꯁꯄꯣꯁ 7 ꯇꯨ 9 ꯍꯥꯏꯔꯣ, ꯑꯗꯨ ꯑꯣꯏꯇꯥꯔꯗꯤ ꯃꯤꯑꯣꯏꯕ ꯂꯣꯏ ꯍꯜꯂꯛꯄ ꯃꯇꯝꯁꯤꯗ ꯑꯦꯇꯦꯟ ꯇꯧꯕ ꯉꯝꯕ, ꯑꯗꯒꯤꯗꯤ ꯑꯦꯅꯤꯋꯦꯔ, ꯑꯦꯅꯤ ꯄ꯭ꯂꯦꯁꯇꯒꯤ ꯑꯦꯇꯦꯟ ꯇꯧꯕ ꯌꯥꯔꯦ, ꯏꯟꯗꯤꯌꯥꯒꯤ ꯑꯦꯅꯤ ꯄ꯭ꯂꯦꯁꯇꯒꯤ, ꯑꯗꯩ ꯃꯅꯤꯄꯨꯔꯒꯤ ꯑꯦꯅꯤ ꯄ꯭ꯂꯦꯁꯇꯒꯤ, ꯅꯣꯔꯠ ꯏꯁꯀꯤ ꯑꯦꯅꯤ ꯄ꯭ꯂꯦꯁꯇꯒꯤ ꯑꯦꯇꯦꯟ ꯇꯧꯕ ꯌꯥꯔꯦ ꯅꯪꯒꯤ ꯇ꯭ꯔꯦꯅꯤꯡꯗ, ꯋꯥꯔꯜꯒꯤ ꯑꯦꯅꯤ ꯄ꯭ꯂꯦꯁꯇꯒꯤ ꯑꯦꯇꯦꯟ ꯇꯧꯕ ꯌꯥꯏ, ꯏꯟꯇꯔꯅꯦꯠ ꯑꯦꯕꯥꯏꯂꯦꯕꯜ ꯑꯣꯏꯕ ꯃꯐꯝꯗꯒꯤ꯫ ꯑꯗꯨ ꯑꯣꯏꯇꯥꯔꯗꯤ ꯅꯪꯅ ꯁ꯭ꯇꯨꯗꯦꯟꯗ ꯉꯁꯥꯏꯒꯤ ꯃꯥꯏ ꯃꯇꯝ ꯆꯥꯕ ꯆꯥꯗꯕ ꯅꯉꯣꯟꯗ ꯑꯗꯨꯒꯤ ꯄ꯭ꯔꯣꯕ꯭ꯂꯦꯝ ꯂꯩꯔꯔꯣꯏ꯫ ꯍꯣꯏ, ꯄ꯭ꯔꯣꯕ꯭ꯂꯦꯝ ꯑꯗꯨꯅ ꯉꯁꯥꯏꯒꯤ ꯄꯔꯁꯅꯦꯜ ꯋꯥꯔꯛ ꯂꯥꯛꯇꯥꯔꯗꯤ ꯑꯗꯨꯝ ꯇꯣꯉꯥꯟꯕ ꯑꯃ ꯂꯩ꯫ ꯕꯠ ꯁꯤꯗ ꯃꯦꯖꯣꯔꯤꯇꯤ ꯅꯪꯅ ꯑꯦꯅꯤ ꯄ꯭ꯂꯦꯁꯇꯒꯤ ꯅꯪ ꯏꯃꯨꯡꯗ ꯐꯝ ꯐꯝꯅ ꯅꯪ ꯀꯟꯗꯛ ꯇꯧꯕ ꯌꯥꯔꯦ꯫ ꯑꯗꯩꯗꯤ ꯄꯩꯁꯥ ꯀꯌꯥ ꯑꯃꯅ ꯁꯤꯗꯩꯁꯤꯗ ꯅꯪ ꯖꯦꯅꯦꯔꯦꯠ ꯇꯧꯔꯛꯄ ꯌꯥꯔꯦ꯫ ꯑꯗꯩ ꯅꯪ ꯁꯤꯗꯩ ꯇꯣꯉꯥꯟꯅ ꯈꯔꯁꯥ, ꯅꯪꯒꯤ ꯏꯟꯁꯇꯤꯇ꯭ꯌꯨꯠꯀꯤ ꯈꯔꯁꯥ ꯅꯨꯡꯁꯥ ꯗꯔꯀꯥꯔ ꯀꯩꯝ ꯇꯥꯗ꯭ꯔꯦ꯫ ꯁꯤꯗꯩꯁꯤꯗ ꯅꯪꯒꯤ ꯑꯣꯟꯂꯤ ꯋꯥꯟ ꯀꯦꯃꯦꯔꯥ, ꯅꯪꯒꯤ ꯃꯥꯏꯛ ꯁꯦꯠꯑꯞ ꯇꯧꯔ ꯃꯇꯨꯡꯗ ꯃꯤꯑꯣꯏꯕꯗ ꯅꯪꯒꯤ ꯀꯣꯆꯤꯡ, ꯅꯪꯒꯤ ꯚꯦꯂ꯭ꯌꯨꯗꯨ ꯗꯦꯂꯤꯚꯔ ꯇꯧꯕ ꯃꯇꯝꯗ you can make so much money. ꯁꯤꯅꯤ ꯍꯧꯖꯤꯛ ꯑꯣꯟꯂꯥꯏꯟ ꯀꯣꯆꯤꯡ꯫ ꯑꯣꯟꯂꯥꯏꯟ ꯀꯣꯆꯤꯡ ꯁꯝꯅ ꯍꯥꯏꯔꯕꯗ ꯏꯁꯥꯅ ꯌꯦꯡꯕꯤꯌꯨ, ꯁꯤꯗꯩꯁꯤꯗ ꯑꯩ ꯏꯁꯥꯃꯛꯅ 30 ꯗꯦꯖꯇ ꯖꯦꯅꯦꯔꯦꯠ ꯇꯧꯈꯤꯕ 80K only online coaching ꯊ꯭ꯔꯨꯗ꯫ ꯁꯤꯒꯤ ꯄꯣꯠꯁꯦ ꯉꯁꯥꯏ ꯑꯩꯅ ꯁꯤ ꯑꯣꯟꯂꯤ 30 ꯗꯦꯖꯀꯤꯅꯣ, ꯁꯤ ꯄꯣꯠꯁꯦ ꯉꯁꯥꯏꯒꯤ ꯑꯩꯅ 6 ꯃꯟꯁꯀꯤ ꯑꯣꯏꯔꯛ ꯂꯥꯛ ꯀꯌꯥꯝ ꯍꯦꯜꯂꯛꯑꯅꯤꯕ꯫ ꯁꯤ ꯄꯣꯠꯁꯦ ꯁꯤ ꯃꯌꯥꯝꯅ ꯈꯪꯖꯟꯕꯤꯌꯨ꯫ ꯁꯤ ꯑꯣꯟꯂꯥꯏꯟꯒꯤ ꯀꯣꯆꯤꯡꯗ ꯀꯌꯥꯃꯨꯛ ꯌꯥꯝꯅ ꯖꯦꯅꯦꯔꯦꯠ ꯇꯧ, ꯐ꯭ꯌꯨꯆꯔꯅꯦ ꯑꯣꯟꯂꯥꯏꯟ ꯀꯣꯆꯤꯡ ꯍꯥꯏꯕꯁꯦ꯫ ꯁꯤꯗ ꯗꯤꯐ꯭ꯔꯦꯟ ꯀꯩꯅꯣ, ꯑꯣꯟꯂꯥꯏꯟ ꯑꯣꯐꯂꯥꯏꯟ ꯀꯣꯆꯤꯡ ꯍꯥꯏꯕꯁꯦ ꯑꯣꯟꯂꯤ ꯗꯤꯐ꯭ꯔꯦꯟꯁ ꯍꯥꯏꯒꯦ꯫ ꯑꯣꯐꯂꯥꯏꯟ ꯀꯣꯆꯤꯡꯗ ꯅꯪꯅ ꯂꯥꯏꯐꯇ ꯃꯥꯅ ꯃꯐꯝ ꯑꯃꯗ ꯇꯥꯛꯄ, ꯃꯐꯝ ꯇꯥꯛꯄ ꯃꯇꯝꯗ ꯅꯪꯒꯤ ꯂꯣꯀꯦꯜ ꯑꯦꯔꯤꯌꯥꯗꯒꯤ ꯃꯤ ꯂꯥꯛꯄ ꯉꯝꯕ ꯃꯤꯗꯤ ꯂꯥꯛꯑꯦ, ꯕꯠ ꯂꯥꯛꯄ ꯉꯝꯗꯕ ꯃꯤꯗꯤ ꯂꯥꯛꯑꯔꯣꯏꯕ꯫ ꯕꯠ ꯑꯣꯟꯂꯥꯏꯟ ꯀꯣꯆꯤꯡꯗꯗꯤ ꯑꯦꯅꯤꯋꯦꯔꯗꯒꯤ ꯃꯤ ꯂꯣꯏꯅ, ꯅꯦꯠ ꯑꯦꯕꯥꯏꯂꯦꯕꯜ ꯑꯣꯏꯕ ꯃꯐꯝꯗꯒꯤ ꯑꯦꯅꯤꯋꯦꯔꯗ ꯃꯤ ꯂꯣꯏ ꯑꯦꯇꯦꯟ ꯇꯧꯕ ꯉꯝꯃꯦ꯫ So that's the beauty of it. So ꯉꯁꯤꯒꯤ ꯐꯥꯏꯚ ꯑꯣꯟꯂꯥꯏꯟ ꯏꯟꯀꯝ ꯁ꯭ꯇ꯭ꯔꯤꯝꯁꯦ 10 ꯐꯥꯎꯒꯤ ꯃꯅꯨꯡꯗ ꯉꯁꯤꯒꯤ ꯐꯥꯏꯚ ꯍꯥꯟꯅ ꯊꯝꯖꯔꯦꯀꯣ꯫ ꯀꯔꯤ ꯀꯔꯤꯅꯣ ꯍꯥꯏꯕꯗꯣ ꯑꯝꯇꯪ ꯑꯩ ꯔꯤꯄꯤꯠ ꯇꯧꯖꯒꯦ꯫ ꯅꯝꯕꯔ 1ꯗ ꯀꯣꯔꯁ ꯀ꯭ꯔꯤꯌꯦꯁꯟ, ꯅꯝꯕꯔ 2ꯗ ꯑꯦꯗꯁ ꯑꯦꯖꯦꯟꯁꯤ, ꯅꯝꯕꯔ 3ꯗ ꯄ꯭ꯔꯤꯟꯠ ꯑꯣꯟ ꯗꯤꯃꯥꯟ, ꯅꯝꯕꯔ 4ꯗ ꯗꯤꯖꯤꯇꯦꯜ ꯄ꯭ꯔꯗꯛꯁ, ꯑꯦꯟ ꯅꯝꯕꯔ 5ꯇ ꯑꯣꯟꯂꯥꯏꯟ ꯀꯣꯆꯤꯡ꯫ ꯁꯤꯒꯤ ꯃꯉꯥꯁꯦ ꯑꯦꯅꯤ ꯄ꯭ꯂꯦꯁꯇꯒꯤ, ꯅꯦꯠ ꯑꯦꯕꯥꯏꯂꯦꯕꯜ ꯑꯣꯏꯕ ꯃꯐꯝꯗ ꯏꯆꯤꯟ ꯏꯅꯥꯎ ꯀꯌꯥꯅ ꯂꯣꯏ ꯍꯧꯗꯣꯛꯄꯤꯕ ꯌꯥꯔꯕ ꯉꯥꯛꯇꯅꯦꯕ ꯁꯤ꯫ ꯍꯥꯔꯗ ꯈꯤꯇꯪꯗꯤ ꯋꯥꯔꯛ ꯇꯧꯗꯕ ꯌꯥꯗꯦꯀꯣ꯫ ꯄꯦꯁꯤꯚ ꯏꯟꯀꯝ ꯍꯥꯏꯔꯒ, ꯄꯦꯁꯤꯚ ꯏꯟꯀꯝ, ꯄꯦꯁꯤꯚ ꯏꯟꯀꯝ ꯁꯤ ꯀꯣꯛꯇ ꯂꯧꯊꯣꯛꯄꯤꯌꯨ꯫ ꯄꯦꯁꯤꯚ ꯏꯟꯀꯝ ꯍꯥꯏꯔ ꯅꯪꯅ ꯐꯝꯃ ꯂꯩꯒꯗꯕ ꯅꯠꯇꯦꯕ꯫ ꯋꯥꯟꯁ ꯅꯪꯅ ꯁꯦꯝꯃꯅꯤ, ꯁꯦꯝꯃ ꯃꯇꯨꯡ ꯅꯪ ꯀꯟꯇꯤꯅ꯭ꯌꯨ ꯄꯨꯁ ꯇꯧꯒꯗꯕ꯫ ꯀꯟꯇꯤꯅ꯭ꯌꯨ ꯄꯨꯁ ꯇꯧꯕ ꯀꯥꯟꯗ ꯃꯤꯑꯣꯏꯕꯅ ꯑꯗꯨꯒꯤ ꯄꯣꯠꯇꯣ ꯁꯨꯝ ꯁꯨꯝ ꯎꯔꯀꯥꯟꯗ ꯅꯉꯣꯟꯗ ꯂꯩꯔꯛꯀꯗꯣꯏꯅꯤ꯫ ꯁꯣ ꯑꯗꯨꯅ ꯁꯤꯒꯤ ꯄꯣꯠꯁꯦ ꯑꯦꯅꯤ ꯄ꯭ꯂꯦꯁꯇ ꯍꯧꯗꯣꯛꯄꯤꯕ ꯌꯥꯔꯦ꯫ ꯍꯧꯖꯤꯛ ꯑꯗꯨꯝ ꯑꯦꯄ꯭ꯂꯥꯏ ꯇꯧꯕꯤꯕ ꯌꯥꯔꯦ꯫ ꯁꯣꯝꯅ ꯑꯗꯨꯝ ꯍꯧꯗꯣꯛꯅꯤꯡꯕ ꯂꯩꯇꯦ, ꯁꯣꯝꯒꯤ ꯑꯥꯏꯗꯤꯌꯥꯁ ꯂꯩꯇꯥꯔꯗꯤ, please start it now. You can make so much money. So thank you very much. Thank you for watching this video till the end. I hope you get the best value out of it. ꯑꯗꯨ ꯑꯩꯈꯣꯏ social media link, Facebook, Instagram, Telegram ꯗꯤꯁꯀ꯭ꯔꯤꯞꯁꯟꯗ ꯍꯥꯞꯆꯈ꯭ꯔꯕꯅꯦ꯫ ꯑꯗꯨꯒ ꯄꯥꯔꯠ 2 ꯑꯩ ꯌꯥꯝ ꯊꯨꯕꯤꯗ ꯄꯨꯖꯔꯛꯀꯦ꯫ ꯄꯥꯔꯠ 2ꯁꯤꯗꯁꯨ five other business ideas cover ꯇꯧꯖꯔꯛꯀꯦ꯫ ꯁꯤ ꯃꯌꯥꯝꯗ ꯌꯥꯝ ꯀꯥꯟꯅꯒꯗꯕ ꯕꯤꯖꯤꯅꯦꯁ ꯑꯥꯏꯗꯤꯌꯥꯅꯤ꯫ So again, welcome to Manipur Entrepreneurs. Never stop learning, keep growing. ꯇꯝꯕ ꯂꯩꯈꯨꯟꯁꯦ ꯑꯩꯈꯣꯏ ꯆꯥꯎꯈꯠꯃꯤꯟꯅꯁꯤ꯫ Thank you.